mayambu ikuknona khoirumjari ngasi su mayam gi nungaina bagidama manipuri horror story amamuk puduna lakjari horror story asigi maming asilai amadi akeng wari asi hingliba amadi sikraba kanagumbi amataga marini jati ai bana wakana sagatjaraga tabiriba singi ngak pathana bagidama semjabu warini hauji mayamda khudol tamjari manipuri horror story asilai amadi akeng matamdu inga thaga oibaga nongsu phutit phura suri ahingi matamsu oibana taibang kana amata hoi mai haida indra devi imagi matam bakta ningaidana tumkhun tanari marak tuda nongju kholna nausum oiduna ningaidana tumkhun tanari ba dubu amuk ke hena sumbiri matam masimmaktada kanagumba huranba amana tumliba mi amabu phamungdagi thangthraga mompa khukibada khangnaroidaba haibadu oidi tanja aduda mayamna lambi phangbi hairaga khangnaba lerak aduda kanagumba phimu setba migi mawungsu manba ama lenglho chatli asumna tapli ling chatliba migi mawung manba ado thongal amada changi aduga thongal adudagi hek changbada leiriba yum adugi thungnaw wadonda laklaga aking haina kauri maruda kanasu khumlaktaba aduda akingpu kauriba aduna khalli aina kingbu hamuktang pharabati haidana asilai aina mabu tanarklibasi tha pharakadorese asumna maron ama zom rasna handak thasida king puraktrabati aigi asi thawai honbugi thabak asi lauthukani suhairi as masi lauthok-labadi aigi nupi angangdi sara henbagi role amuk laubu tabadine oh he taibang semba mapu nanai ngondandak tobiriba sibu kari film no ai ngaure asumna aslai aduna kaplingai mangol lomdagi aking hoigi yamna sathiba hui ado khongkhongri maruda asilai do imai pema haina khangprit khangna chongthorakpada khongpham sahaudaduna daridagi makhada tasli nong kanna tabagi lekhom marak aduda tharo olabanina masa ado lekhom leina ngaka tairi tanja aduda surat sondriba thawai amana uthukhri madu ubada thawai adudi sitha nukli thawai aduna nokpa aduda asilaina sauduna mana pairiba sai aduna kange tawbadagi thawai ado amuk chatkhre matam aduda asilaisu tande mande thungalomda thorai nongsu tabal lepti ngasai mahakna changlakpadadi hui amata khongdabani adubu handak mahakna thukiba sidadi hui singna kappa amadi khongba kaya torai maruda asilaina hanna jinglamdana thungalomda thokige tawbada akengdu mapanda hui khamba oina saitup ama pairaga thorai aduga huran baga changba jala haina koyeng yengi asumna akengna thorakpa adu ubada asilaina masidi tan chare haiduna sut launa manglaga akengi manakta yamna akiba saktam amata khanglep lepi madu ubada kengna huran machangi haina lauraga mana pari ba saitup aduna koi hai mana adumna laubadagi imungi mising adusu luna chenthok naraklei maduda silaina masidi yararoi khanduna mahak mafam adudagi mangkhrei masidagi asilaitu lambi phangbi lerakta prap laklaga akeng hoigi yumda yengi aduga khalli is karino aina tawgadori basibu natti magi akeng haiba mi marukhak asibu manglak naraga hatlo haidana zomrasna takpiri adu madi ahing su tumdi pungani ahum tara phawba game sanaraga adum leine sidabu kanana matha sarodoni no aisu ma adum senaraga leibadi yadabanina atopa thabak mayam ama chatlibani aina halakpadadi madi tuition chatlini school chatlini haidana amuk tawribani aspi ilabanida asumna khanna asilaido mangkhrei nongsu tari khakpa lawbasu lepte akengi yumgi akoibada huina kaplamba amati khonglamba adusu loina tumin leikrei masidagi ahingi matam loiduna
nong tapna ngalakli nong hek ngan baga aking tu mai mamit parap taraga mafi loisalli aduga magi bike ado thauduраklaga chatkhri maruda akingi mapana akingi mamada hai karino asina nong ngan bangam da khai pai krishna as khangde magi wabu ngangure mana thokpa ma hekta khummi mapagi masani dana ai mapai masana tine asidi mamagi masani ne aking sibu aina pokpro yare wase mari makuk jokidore aking gi wari se to nasanupi wa phamdubu kamdobagi adu so ingon da muk tarabra ai sengam ta leti natini ama phangi aingon da ai sibu paisa saba haiba mi ro haiba ai khangde ai dine nasanupi gi maramda amata hairakanu ko haima adu mane lethokpadi kadai yaradake nati tawduribasibu phagi raiba adudi aina ngasai ngali basidi phanaira ha phanairo as taningeda milona masanupi gi luhongla matungi ahan no phangjiba masagi dine angang dugine pot thinba loina chanabani madu chatrabadi mina kari haina khini natti ni mama nasanupi dubu angang ama yawre kaina hari basibu natti mana luhong kibudubu sahi pharabani aima kai wanoda mina taraga dubu karina haina khandurige ho nasanupi akhatpi ma palobuduna ne luhong khibase sahi ani phadorabani kai kana ngausindarino aigi marup siban hai khibadu sumkhrada marup yum palabadi nupi gi angang gi matha mai hongna saradabani angang pilingai sen macha gi matha sagani madagi nasa chausilagana luhong khongdong bagi achau matha aduna yum palunu hairambado sumkhreda ko marup haima mama aina di inakta lay haidana chabi ngangli aduga leiramjene hai mama ho maninda kon phingli maninda lao hai yare kondo dum phengo ai nong khara hanglingai sida labuk ta mukta chalokhige ai nasanupa keng laklabati phramda mukta kummo hayuko asumna lauram laga akengi mapadu labuk romda chatkhri aduga akengi mamasu yumgi kulik wairam singhori somdana akentu thainagi aribe yum mamagi thongkalda mage gariya do thaujillai aduga yum aduge sumangta khami matam aduda lamba jaw ado mapanda parap tholai aduga akeng nangore airi kanano oi khoi gi thongkalda tractor khoriba sibo haidana lowlinge thorok lebani ado thongal se puthabata khu yore khangabadi gari do lamjaw do khamlambai payai dana nangsu kairo de ipu amai bagi wadu taba yadada nui lekai gi huram mayam sida gari silabjaw ga thanamadi thorokpada leramdro natti leramdraga ipu amai bana singbigero yare bo nang na ne la ibase kari gino adu hai hoine adu mani ipu na nemthara di aisu harawre asi hairaga akindu amai ba lamba jaw ki mangolda parap kakhalai aduga thariba chakri aduda phami aduga hairi ipu asilaido ngarangsu aina dim sadaringe de labi thongnawdagi kaurami ado kamhai tawsige aina haidro sodina lakani tumba yade haidana hai aduga ai wa ma haige horen nangna yummi joraga nangi mana phramda kumu sodina hairakani maruda nangna tawdabase hai napagi khu yoba but ama leidaine hoi leibu adu tonglaga chalu hallo hoi ipu adudi ai amuk chalukhige ai ngai khune ai gi dakhina piramdri nei ikaw sinnaradana ipu ai ta sinna kawni he sipu lupa chawnga sida leire asumna akindu amaiba lamba jawda lupa chawnga piraga thoraklei mana thorakpada amaiba lamba jawgi thongal ado amukasu leinang sananai khairamli asumna akindu mayumda halakhi somdana asilaidu yamna matha sana uamagi asoba masa amada phamlaga leiri tanja aduda baitrani lanba laiatu lakli aduga silaida onsilaga asilai kari tawre aduk thawai wana ubadi natti aruba se changa tahorabro matha sabane nang nai gi nakhda lai sibu
ꯅꯪꯒꯤ ꯇꯨꯔꯦꯜ ꯂꯥꯟꯊꯣꯛ ꯂꯥꯟꯁꯤꯟꯒꯤ ꯊꯕꯛꯇꯨꯗ ꯊꯋꯥꯏ ꯑꯃꯠꯇ ꯂꯥꯛꯇ꯭ꯔꯕ꯭ꯔꯣ ꯍꯩ ꯁꯥꯎꯒꯗꯕ ꯑꯣꯏꯅ ꯁꯥꯎꯗ꯭ꯔꯗꯅ ꯃꯥꯅꯒ ꯁꯥꯎꯖꯤꯜꯂꯛꯏ ꯑꯩꯅ ꯂꯥꯛꯏꯁꯦ ꯖꯣꯝꯔꯥꯖꯀꯤ ꯑꯔꯨꯕ ꯄꯥꯎ ꯑꯃ ꯄꯨꯔꯛꯇꯨꯅ ꯂꯥꯛꯂꯤꯕꯅꯤ ꯅꯪꯅ ꯊꯋꯥꯏ ꯑꯃꯠꯇ ꯄꯨꯔꯛꯇ꯭ꯔꯕꯅꯤꯅ ꯑꯩꯗꯤ ꯀꯗꯥꯏꯗꯒꯤ ꯊꯋꯥꯏꯗꯣ ꯍꯣꯟꯗꯣꯏꯁꯤꯕꯣ ꯅꯪꯒꯤ ꯑꯣꯏꯅ ꯍꯣꯟꯗꯧ ꯉꯥꯏꯔꯦ ꯀꯩꯅꯣ ꯍꯥꯏꯁꯤꯕꯣ ꯖꯣꯝꯔꯥꯖꯅ ꯑꯩꯕꯨ ꯁꯁꯄꯦꯟ ꯇꯧꯅꯤꯒ ꯍꯥꯏꯕ꯭ꯔꯣ ꯈꯪꯗꯦ ꯌꯥꯝ ꯊꯨꯅ ꯂꯥꯎ ꯍꯥꯏꯍꯧꯕꯅꯤ ꯆꯔꯥ ꯍꯦꯟꯕꯗꯤ ꯁꯣꯏꯗ꯭ꯔꯦ ꯕꯣꯟꯙꯨ ꯑꯩꯗꯤ ꯃꯥꯒꯤ ꯑꯀꯦꯡ ꯍꯥꯏꯕ ꯀꯦꯛꯊꯛ ꯀꯦꯡꯕ ꯈ꯭ꯔꯪ ꯂꯥꯎꯕꯗꯨ ꯍꯥꯠꯅꯅꯕ ꯁꯤꯟꯅꯔꯤꯉꯩꯗ ꯁꯣꯝꯗ ꯊꯕꯛ ꯀꯥꯏꯔꯗꯅ ꯐꯩ ꯉꯁꯤꯒꯤ ꯅꯨꯃꯤꯠꯇ ꯃꯥꯕꯨ ꯑꯩꯅ ꯁꯣꯏꯗꯅ ꯍꯥꯠꯀꯅꯤ ꯚꯥꯏ ꯁꯨꯃꯥꯏꯅ ꯇꯧꯔꯣ ꯖꯣꯝꯔꯥꯖꯇꯅꯦ ꯑꯁꯤ ꯂꯥꯏꯗꯣ ꯌꯨ ꯐꯨꯠ ꯉꯥꯎꯔꯒ ꯇꯥꯔꯒ ꯂꯩꯍꯧꯔꯦ ꯑꯗꯨꯅ ꯍꯣꯔꯦꯟ ꯑꯍꯤꯡ ꯑꯣꯏꯅ ꯂꯥꯛꯀꯦ ꯑꯗꯨꯒ ꯊꯕꯛ ꯂꯦꯞꯄꯒꯤ ꯃꯔꯝꯁꯨ ꯍꯥꯏꯔꯒꯦ ꯍꯥꯏꯅ ꯈꯔ ꯇꯝꯕꯤꯔꯣ ꯌꯥꯒꯗ꯭ꯔꯅꯦ ꯌꯥꯅꯤ ꯑꯩꯅ ꯊꯣꯛꯄ ꯍꯣꯔꯦꯟ ꯂꯥꯛꯂꯒ ꯍꯥꯏꯅꯔꯒꯦꯕ ꯐꯔꯦ ꯄꯥꯊꯧꯅꯕꯨ ꯌꯥꯅꯤ ꯍꯥꯏꯔꯕꯗꯤ ꯐꯔꯦ ꯑꯗꯨꯗꯤ ꯑꯩ ꯆꯠꯂꯦ ꯑꯁꯤ ꯍꯥꯏꯗꯨꯅ ꯕꯩꯇꯔꯅꯤ ꯂꯥꯟꯕ ꯂꯥꯏ ꯑꯗꯣ ꯆꯠꯈ꯭ꯔꯦ ꯃꯁꯤꯗꯒꯤ ꯑꯁꯤ ꯂꯥꯏꯅ ꯐꯩ ꯈꯪꯒꯅꯤ ꯃꯥꯒꯤ ꯑꯀꯦꯡ ꯍꯥꯏꯕ ꯄꯦꯇꯋꯥ ꯃꯆꯥꯗꯨ ꯉꯁꯤꯗꯤ ꯁꯣꯏꯗꯅ ꯍꯥꯠꯂꯒꯦ ꯈꯜꯂꯗꯨꯅ ꯇꯥꯡꯖꯂꯤꯟ ꯑꯃ ꯑꯣꯜꯂꯒ ꯑꯀꯦꯡꯒꯤ ꯐ꯭ꯔꯥꯝꯗ ꯑꯀꯦꯡꯕꯨ ꯉꯥꯏꯗꯨꯅ ꯂꯩꯔꯤ ꯁꯣꯝꯗ ꯑꯀꯦꯡꯁꯨ ꯌꯨꯝ ꯌꯧꯔꯤ ꯃꯗꯨꯗ ꯃꯃꯥꯅ ꯐ꯭ꯔꯥꯝꯗ ꯀꯨꯝꯅꯅꯕ ꯍꯥꯏꯔꯛꯄꯗꯒꯤ ꯐ꯭ꯔꯥꯝꯗ ꯀꯨꯝꯅꯅꯕ ꯂꯣꯏꯁꯤꯜꯂꯛꯏ ꯃꯁꯤꯗꯒꯤ ꯃꯍꯥꯛ ꯈꯣꯡꯎꯞ ꯕꯨꯠ ꯇꯣꯡꯁꯤꯟꯗꯨꯅ ꯐ꯭ꯔꯥꯝ ꯂꯣꯝꯗ ꯂꯥꯛꯂꯤ ꯑꯁꯨꯝꯅ ꯃꯈꯨꯠꯇ ꯑꯆꯧꯕ ꯆꯩꯁꯥꯡ ꯑꯃ ꯄꯥꯏꯗꯨꯅ ꯐ꯭ꯔꯥꯝ ꯂꯣꯝꯗ ꯑꯁꯨꯝ ꯂꯥꯛꯄꯗ ꯈꯔ ꯁꯣꯡꯕ ꯖꯒꯥ ꯑꯃ ꯌꯧꯔꯛꯄꯗ ꯈꯪꯍꯧꯗꯅ ꯂꯤꯜ ꯑꯃ ꯆꯣꯡꯁꯤꯜꯂꯛꯇꯨꯅ ꯑꯀꯦꯡꯒꯤ ꯃꯈꯣꯡꯗ ꯆꯤꯛꯅꯅꯕ ꯍꯣꯠꯅꯔꯛꯏ ꯑꯗꯨꯕꯨ ꯑꯀꯦꯡꯗꯤ ꯕꯨꯠ ꯇꯣꯡꯕꯅꯤꯅ ꯀꯔꯤꯃꯠꯇ ꯁꯣꯛꯍꯧꯗ꯭ꯔꯦ ꯃꯗꯨꯗ ꯑꯀꯦꯡꯅ ꯂꯤꯟꯅꯤꯅꯦ ꯍꯥꯏꯗꯨꯅ ꯃꯥꯅ ꯄꯥꯏꯔꯛꯄ ꯆꯩꯁꯥꯡ ꯑꯗꯨꯅ ꯂꯤꯟ ꯑꯗꯨꯗ ꯇꯥꯅ ꯀꯟꯊꯔꯝꯃꯤ ꯑꯀꯦꯡꯗꯤ ꯇꯁꯦꯡꯅ ꯂꯤꯟ ꯑꯗꯣ ꯑꯁꯤ ꯂꯥꯏꯅ ꯑꯣꯜꯂꯤꯕꯅꯤ ꯍꯥꯏꯕ ꯈꯪꯖꯕ ꯅꯠꯇꯦ ꯑꯗꯨꯅ ꯂꯤꯟ ꯑꯗꯣ ꯍꯥꯠꯇꯣꯛꯂꯒꯦ ꯈꯟꯗꯨꯅ ꯇꯥꯅ ꯃꯥꯅ ꯄꯥꯏꯔꯤꯕ ꯆꯩ ꯑꯗꯨꯅ ꯀꯟꯊꯔꯛꯈꯤ ꯃꯁꯤꯗꯒꯤ ꯂꯤꯟ ꯑꯗꯣ ꯉꯥꯎꯅ ꯐꯩꯅ ꯐꯩꯔꯦꯡ ꯇꯨꯔꯦꯡ ꯆꯦꯜꯂꯝꯂꯒ ꯃꯐꯝ ꯈꯪꯗꯅ ꯃꯥꯡꯈ꯭ꯔꯦ ꯃꯗꯨꯗ ꯑꯀꯦꯡꯅ ꯃꯐꯝ ꯑꯗꯨꯋꯥꯏꯗ ꯀꯣꯏꯊꯤ ꯊꯤꯕ ꯌꯥꯕ ꯊꯤꯔꯝꯂꯒ ꯃꯍꯥꯛꯁꯨ ꯃꯥꯒꯤ ꯐ꯭ꯔꯥꯝ ꯑꯗꯨꯗ ꯂꯩꯔꯤꯕ ꯉꯥꯁꯤꯡ ꯑꯗꯣ ꯃꯆꯤꯟꯖꯥꯛ ꯊꯥꯕ ꯍꯧꯈ꯭ꯔꯦ ꯁꯣꯝꯗꯅ ꯑꯁꯤ ꯂꯥꯏꯗꯣ ꯃꯊꯥ ꯌꯥꯝꯅ ꯁꯥꯔꯤ ꯃꯥꯅ ꯇꯧꯕ ꯈꯨꯗꯤꯡ ꯃꯥꯏꯊꯤꯗꯨꯅꯇ ꯂꯩꯔꯤꯕ ꯑꯁꯤ ꯑꯃꯥꯏꯕ ꯑꯗꯨꯅ ꯊꯣꯛꯍꯜꯂꯤꯕꯅꯤ ꯍꯥꯏꯕ ꯃꯍꯥꯛ ꯈꯪꯉꯤ ꯑꯗꯨꯕꯨ ꯑꯃꯥꯏꯕ ꯑꯗꯨꯒꯤ ꯁꯤꯕꯒꯤ ꯃꯇꯝꯗꯤ ꯋꯥꯠꯂꯤꯕꯅꯤꯅ ꯑꯃꯥꯏꯕ ꯑꯗꯨꯒꯤ ꯊꯋꯥꯏꯗꯤ ꯄꯨꯕ ꯌꯥꯗ꯭ꯔꯤ ꯃꯔꯝ ꯑꯗꯨꯅ ꯑꯃꯥꯏꯕ ꯑꯗꯨꯅ ꯑꯀꯦꯡꯕꯨ ꯉꯥꯛꯇꯨꯅ ꯊꯝꯕꯗ ꯑꯁꯤ ꯂꯥꯏꯅ ꯀꯔꯤꯃꯠꯇ ꯇꯧꯕ ꯉꯝꯗ꯭ꯔꯤꯕꯅꯤ ꯃꯁꯤꯗꯒꯤ ꯑꯁꯤ ꯂꯥꯏꯗꯣ ꯐꯝꯅ ꯋꯥꯈꯜ ꯑꯃ ꯇꯧꯔꯤ ꯀꯌꯥꯗꯤ ꯅꯥꯟꯅ ꯐꯨꯔꯛꯈ꯭ꯔꯒꯦꯗꯣꯁꯦ ꯃꯁꯤꯒꯤ ꯑꯀꯦꯡꯁꯤꯒꯤ ꯍꯟꯗꯛꯇ ꯑꯩꯁꯦ ꯖꯦꯜ ꯌꯧꯕ꯭ꯔꯥ ꯊꯕꯛ ꯇꯠꯄ꯭ꯔꯥ ꯑꯃꯗꯤ ꯁꯣꯏꯔꯣꯏꯁꯦ ꯃꯗꯨꯒꯤ ꯑꯃꯥꯏꯕ ꯂꯝꯕꯥꯖꯥꯎ ꯍꯥꯏꯕ ꯃꯤꯔꯨꯈꯥꯛꯇꯣ ꯊꯣꯛ ꯍꯥꯠꯇꯣꯛꯑꯕꯗꯤ ꯄꯨꯟꯁꯤ ꯆꯦꯟꯖꯦꯜ ꯂꯣꯏꯗ꯭ꯔꯤꯕ ꯊꯋꯥꯏ ꯑꯃ ꯄꯣꯔꯛꯏ ꯍꯥꯏꯗꯅ ꯑꯩꯕꯨ ꯖꯦꯜꯗ ꯊꯝꯒꯅꯤ ꯀꯤꯕꯗꯒꯤ ꯑꯩꯁꯦ ꯃꯗꯨꯒꯤ ꯑꯀꯦꯡ ꯍꯥꯏꯕ ꯀꯩꯁꯨ ꯂꯩꯇꯕ ꯑꯉꯥꯡ ꯃꯥꯅ ꯍꯦꯛ ꯂꯥꯛꯅꯩꯗ ꯐꯔꯦ ꯑꯩ ꯍꯣꯔꯦꯟ ꯖꯣꯝꯔꯥꯖꯇꯣ ꯃꯐꯝ ꯄꯨꯝꯅꯃꯛ ꯇꯝꯂꯒꯦ ꯖꯣꯝꯔꯥꯖꯅꯁꯨ ꯃꯐꯝ ꯑꯁꯤ ꯑꯦꯛꯁꯦꯞ ꯇꯧꯕꯤꯔꯛꯀꯅꯤ ꯈꯜꯂꯤꯅ ꯆꯠꯂꯕꯅꯤꯅ ꯏꯆꯥꯁꯤꯡꯁꯨ ꯎꯅꯔꯛꯀꯦ ꯐꯔꯦ ꯑꯩꯅ ꯂꯧꯗꯣꯔꯤꯕ ꯊꯋꯥꯏ ꯃꯌꯥꯝꯁꯦ ꯃꯁꯤ ꯄꯨꯔꯒ ꯍꯣꯔꯦꯟ ꯑꯍꯤꯡ ꯍꯦꯛꯇ ꯆꯠꯂꯒꯦ ꯑꯗꯨꯗꯤ ꯑꯩ ꯄꯨꯟꯁꯤ ꯆꯦꯟꯖꯦꯜ ꯂꯣꯏꯔꯕ ꯃꯤꯁꯤꯡꯒꯤ ꯊꯋꯥꯏꯁꯤꯡ ꯑꯃꯨꯛꯇ ꯈꯣꯝꯒꯠꯂꯨꯈꯤꯒꯦ ꯑꯁꯨꯝꯅ ꯋꯥꯈꯜ ꯈꯟꯕ ꯌꯥꯕ ꯈꯜꯂꯒ ꯑꯇꯣꯞꯄ ꯊꯋꯥꯏ ꯀꯌꯥꯕꯨ ꯂꯧꯕ ꯆꯠꯈ꯭ꯔꯤ ꯅꯨꯃꯤꯠ ꯑꯗꯨꯒꯤ ꯑꯍꯤꯡꯒꯤ ꯃꯇꯝꯅꯤ ꯑꯀꯦꯡꯒꯤ ꯂꯩꯀꯥꯏꯗ ꯂꯩꯕ ꯃꯧ ꯅꯍꯥ ꯑꯃ ꯑꯉꯥꯡ ꯎꯅꯕꯗ ꯃꯃꯥ ꯃꯆꯥ ꯄꯨꯟꯅ ꯂꯩꯈꯤꯗ꯭ꯔꯦ ꯍꯥꯏꯗꯨꯅ ꯀꯞꯅ ꯂꯥꯎꯅꯔꯝꯃꯤ ꯃꯗꯨ ꯇꯥꯕꯗ ꯑꯀꯦꯡꯗꯤ ꯃꯥꯕꯨ ꯂꯧꯕ ꯂꯥꯛꯄ ꯑꯁꯤꯂꯥꯏ ꯑꯗꯨꯅ ꯃꯉꯣꯟꯗ ꯇꯥꯏꯅꯕ ꯉꯝꯗ꯭ꯔꯗꯨꯅ ꯀꯩꯁꯨ ꯈꯪꯖꯗꯕ ꯃꯃꯥ ꯃꯆꯥ ꯑꯁꯤꯕꯨ ꯑꯣꯏꯅ ꯍꯥꯠꯄꯤꯔꯦ ꯈꯟꯗꯨꯅ ꯌꯥꯝꯅ ꯅꯨꯡꯉꯥꯏꯖꯔꯝꯗꯦ ꯑꯗꯨꯒ ꯃꯁꯥꯗ ꯑꯀꯤꯕꯁꯨ ꯐꯥꯎꯔꯝꯃꯤ ꯃꯁꯤꯗꯒꯤ ꯃꯍꯥꯛꯅ ꯅꯣꯡ ꯍꯦꯛ ꯉꯥꯟꯕꯒ ꯑꯃꯥꯏꯕ ꯂꯝꯕꯥꯖꯥꯎꯒꯤ ꯃꯅꯥꯛꯇ ꯆꯠꯀꯦ ꯍꯥꯏꯅ ꯈꯟꯈ꯭ꯔꯦ ꯁꯣꯝꯗꯅ ꯑꯁꯤꯂꯥꯏꯗꯨ ꯂꯩꯔꯩꯕꯥꯛꯂꯣꯝꯗ ꯑꯁꯤꯕ ꯊꯋꯥꯏ ꯃꯌꯥꯝ ꯑꯃ ꯄꯨꯗꯨꯅ ꯂꯥꯛꯂꯤ ꯑꯗꯨꯒ ꯅꯤꯡꯉꯥꯏꯅ ꯇꯨꯝꯗꯨꯅ ꯂꯩꯔꯤꯕ ꯕꯩꯇꯔꯅꯤ ꯂꯥꯟꯕ ꯂꯥꯏ ꯑꯗꯨꯒꯤ ꯃꯅꯥꯛꯇ ꯆꯪꯁꯤꯜꯂꯛꯑꯒ ꯀꯌꯥ ꯅꯨꯡꯉꯥꯏꯅ ꯇꯨꯝꯃꯤꯅꯣ ꯌꯦꯡꯉꯨꯅꯦ ꯃꯁꯦ ꯑꯩꯅ ꯁꯣꯝꯗ ꯀꯣꯛꯁꯦ ꯃꯩꯈꯨ ꯀꯥꯗꯅ ꯂꯥꯛꯂꯤ
ꯑꯗꯨꯒ ꯃꯥꯅ ꯑꯣꯏ ꯑꯣꯏ ꯇꯥꯕ꯭ꯔꯣ ꯃꯁꯤ ꯈꯨꯄꯥꯛꯁꯤꯅ ꯊꯥꯖꯤꯟꯒꯦꯗ ꯑꯁꯤ ꯍꯥꯏꯔꯒ ꯍꯥꯁꯤꯂꯥꯏꯅ ꯃꯥꯒꯤ ꯁꯔꯨ ꯁꯌꯥꯡ ꯉꯥꯛꯇ ꯉꯥꯏꯔꯕ ꯆꯩꯔꯣꯡ ꯃꯥꯟꯕ ꯈꯨꯕꯥꯛ ꯑꯗꯨꯅ ꯍꯩꯅ ꯊꯥꯖꯤꯜꯂꯤ ꯃꯗꯨꯗ ꯕꯩꯇꯔꯅꯤ ꯂꯥꯟꯕ ꯂꯥꯏ ꯑꯗꯣ ꯈꯪꯄ꯭ꯔꯦꯛ ꯈꯪꯅ ꯍꯧꯒꯠꯂꯛꯏ ꯃꯗꯨꯗ ꯍꯥꯁꯤꯂꯥꯏꯅ ꯀꯔꯤꯁꯨ ꯇꯧꯈꯤꯗꯕꯕꯒꯨꯝ ꯑꯩ ꯀꯩꯗꯧꯔꯦ ꯍꯥ ꯀꯩꯗꯧꯔꯒꯦ ꯑꯁ ꯍꯥꯁꯤꯂꯥꯏ ꯑꯩꯗꯤ ꯃꯪ ꯑꯃ ꯃꯪꯂꯨꯔꯦꯗꯅ ꯃꯪꯅꯤ ꯑꯗꯨ ꯀꯩꯗꯧꯔꯕ ꯃꯈꯥ ꯀꯩꯗꯧꯔꯒꯦ ꯑꯗꯨꯗ ꯑꯩꯉꯣꯟꯗ ꯃꯥꯏꯗ ꯈꯨꯄꯥꯛꯅ ꯊꯥꯔꯝꯃꯤꯅꯤꯅꯦ ꯑꯁ ꯍꯣꯏꯁꯦ ꯍꯣꯏꯁꯦ ꯐꯔꯦꯁꯦ ꯑꯩꯅ ꯄꯨꯔꯛꯂꯤꯕ ꯊꯋꯥꯏ ꯃꯌꯥꯝꯁꯦ ꯃꯁꯤ ꯑꯝꯇ ꯍꯤ ꯂꯥꯊꯣꯛꯁꯤ ꯑꯦ ꯀꯔꯤꯅꯣꯅꯦ ꯄꯥꯊꯧ ꯑꯁꯨꯛ ꯌꯥꯝꯈ꯭ꯔꯕ ꯊꯋꯥꯏ ꯃꯌꯥꯝꯁꯤꯕꯨ ꯑꯃꯨꯛꯇ ꯀꯔꯝꯅ ꯍꯤ ꯍꯣꯟꯒꯗꯧꯔꯤꯕꯅꯣ ꯁꯔꯨꯛ ꯑꯍꯨꯝ ꯊꯣꯛꯂꯒ ꯁꯔꯨꯛ ꯑꯃꯃꯝ ꯍꯣꯟꯕ ꯇꯥꯕꯅꯤ ꯍꯣꯏꯅꯦ ꯍꯣꯏꯅꯦ ꯅꯪꯅ ꯐꯅꯕ ꯇꯧꯔꯣ ꯑꯗꯣ ꯑꯩꯒꯤꯗꯤ ꯑꯍꯥꯟꯕꯒꯤ ꯆꯠꯄꯗꯨꯗ ꯌꯥꯎꯗꯕ ꯌꯥꯗꯦ ꯑꯩ ꯖꯣꯝꯔꯥꯖꯀꯤ ꯕꯪꯒ꯭ꯂꯣꯗ ꯆꯪꯒꯗꯧꯔꯤꯕꯅꯤ ꯑꯁꯨꯝꯅ ꯑꯁꯤꯂꯥꯏ ꯑꯃꯗꯤ ꯕꯩꯇꯔꯅꯤ ꯂꯥꯟꯕ ꯂꯥꯏ ꯑꯅꯤꯗꯣ ꯋꯥꯔꯤ ꯁꯥꯟꯅꯔꯕ ꯃꯇꯨꯡ ꯑꯁꯤꯕ ꯊꯋꯥꯏ ꯈꯔꯒ ꯄꯨꯟꯅ ꯕꯩꯇꯔꯅꯤ ꯇꯨꯔꯦꯜ ꯑꯗꯣ ꯂꯥꯟꯊꯣꯔꯛꯂꯤ ꯋꯥꯡꯃꯒꯤ ꯇꯣꯔꯕꯥꯜ ꯌꯧꯔꯕꯗ ꯑꯁꯤꯂꯥꯏꯅ ꯃꯥꯒ ꯂꯣꯏꯅꯔꯛꯂꯤꯕ ꯑꯁꯤ ꯊꯋꯥꯏ ꯈꯔ ꯑꯗꯨꯒ ꯄꯨꯟꯅ ꯖꯣꯝꯔꯥꯖꯀꯤ ꯃꯅꯥꯛ ꯇꯝꯅ ꯂꯥꯛꯂꯤ ꯑꯗꯨꯒ ꯂꯦꯝꯍꯧꯔꯤꯕ ꯑꯁꯤ ꯊꯋꯥꯏꯁꯤꯡ ꯑꯗꯨꯅ ꯀꯣꯟꯅ ꯃꯊꯪ ꯃꯊꯪ ꯂꯥꯛꯅꯅꯕ ꯍꯥꯏꯌꯨ ꯍꯥꯏꯅ ꯕꯩꯇꯔꯅꯤ ꯂꯥꯟꯕ ꯂꯥꯏ ꯑꯗꯨꯗ ꯁꯤꯟꯅꯈ꯭ꯔꯦ ꯑꯁꯨꯝꯅ ꯂꯥꯛꯄꯅ ꯑꯁꯤꯂꯥꯏ ꯑꯃꯗꯤ ꯃꯥꯒ ꯂꯥꯛꯃꯤꯟꯅꯕ ꯑꯁꯤ ꯊꯋꯥꯏꯁꯤꯡ ꯑꯗꯣ ꯖꯣꯝꯔꯥꯖꯀꯤ ꯀꯣꯅꯨꯡ ꯑꯗꯨ ꯌꯧꯔꯤ ꯃꯗꯨꯗ ꯑꯁꯤꯂꯥꯏꯅ ꯖꯣꯝꯔꯥꯖꯄꯨ ꯈꯣꯏꯔꯨꯝꯖꯔꯝꯃꯤ ꯃꯁꯤꯗꯒꯤ ꯖꯣꯝꯔꯥꯖꯅ ꯍꯥꯏ ꯑꯁꯤꯂꯥꯏ ꯅꯪꯅꯤ ꯑꯩꯅ ꯐꯨꯒꯗꯕꯒꯤ ꯉꯥꯏꯔꯤꯕꯁꯤ ꯍꯥꯏ ꯀꯅꯥ ꯂꯩ ꯃꯥꯅ ꯄꯨꯔꯛꯂꯤꯕ ꯑꯁꯤ ꯊꯋꯥꯏꯁꯤꯡ ꯑꯁꯤ ꯃꯈꯣꯏꯒ ꯂꯩꯐꯝꯗ ꯄꯨꯈ꯭ꯔꯣ ꯍꯥꯏ ꯆꯠꯂꯨ ꯅꯝꯊꯤꯅꯦ ꯃꯗꯨꯗ ꯑꯁꯤ ꯊꯋꯥꯏ ꯅꯍꯥ ꯃꯌꯥꯝꯅ ꯃꯈꯣꯏꯕꯨ ꯀꯔꯤꯒꯤ ꯍꯥꯠꯂꯤꯕꯅꯣ ꯑꯩꯈꯣꯏ ꯍꯟꯅꯨꯗ꯭ꯔꯤ ꯍꯥꯏꯅ ꯂꯥꯎꯅꯔꯛꯏ ꯃꯗꯨꯗ ꯖꯣꯝꯔꯥꯖꯅ ꯍꯥꯏ ꯃꯗꯨꯗꯤ ꯅꯈꯣꯏꯒꯤ ꯇꯧꯖꯔꯨꯕ ꯃꯃꯥꯡ ꯃꯄꯣꯛꯀꯤ ꯄꯥꯞꯅ ꯄꯨꯟꯁꯤ ꯆꯦꯡꯆꯦꯟ ꯇꯦꯟꯕꯅꯤꯀꯣ ꯆꯠꯂꯨ ꯖꯣꯝꯔꯥꯖꯀꯤ ꯋꯥ ꯑꯗꯨ ꯇꯥꯕꯗ ꯑꯀꯤꯡꯒꯤ ꯂꯩꯀꯥꯏꯗ ꯂꯩꯕ ꯃꯧ ꯅꯍꯥ ꯑꯃ ꯃꯆꯥꯒ ꯄꯨꯟꯅ ꯁꯤꯔꯛꯈꯤꯕ ꯑꯗꯨꯅ ꯆꯣꯡꯊꯣꯔꯛꯂꯒ ꯀꯔꯤ ꯍꯥꯏꯕ ꯖꯣꯝꯔꯥꯖ ꯅꯪꯒꯤ ꯋꯥꯗꯣ ꯅꯋꯥ ꯂꯧꯗꯦ ꯍꯣꯏ ꯐꯔꯦ ꯑꯩꯕꯨꯗꯤ ꯄꯨꯟꯁꯤ ꯆꯦꯡꯆꯦꯟ ꯇꯦꯟꯕꯒꯤꯅꯤ ꯁꯤꯕꯅꯤ ꯍꯥꯏꯕꯗꯣ ꯌꯥꯔꯦ ꯑꯗꯨꯕꯨ ꯄꯣꯛꯄꯗ ꯉꯥꯏꯔꯤꯕ ꯏꯆꯥ ꯑꯁꯤꯅ ꯁꯤꯔꯤꯕꯁꯤꯅ ꯀꯔꯤꯒꯤ ꯅꯠꯇꯦ ꯃꯥꯒꯤ ꯂꯥꯏꯐ ꯇꯥꯏꯝ ꯑꯁꯤꯕꯨ ꯁꯦꯀꯦꯟ ꯈꯔꯒꯤ ꯑꯣꯏꯅ ꯍꯥꯞꯄꯤꯔꯤꯕ꯭ꯔꯣ ꯑꯗꯨꯗꯤ ꯅꯣꯏꯅ ꯃꯍꯥꯛ ꯁꯥꯗꯕꯗ ꯀꯔꯤ ꯀꯥꯏꯕꯒꯦ ꯀꯔꯤ ꯀꯥꯟꯅꯅꯕ ꯑꯩ ꯋꯥꯅꯅꯕ ꯍꯧꯖꯤꯛꯇꯤ ꯃꯥꯅ ꯃꯔꯝ ꯑꯣꯏꯔꯒ ꯑꯩꯁꯨ ꯁꯤꯔꯦꯗꯅ ꯍꯣꯏ ꯃꯗꯨ ꯅꯪꯅ ꯈꯪꯉꯣꯏ ꯑꯉꯥꯡ ꯑꯗꯨꯗ ꯐꯤꯠ ꯇꯧꯒꯗꯧꯔꯤꯕ ꯊꯋꯥꯏ ꯑꯗꯨ ꯕꯪꯒ꯭ꯂꯥꯗꯦꯁꯇ ꯑꯣꯏꯅ ꯐꯤꯠ ꯇꯧꯒꯗꯕ ꯑꯣꯏꯕ ꯑꯗꯨꯅ ꯁꯣꯏꯅꯔꯛꯑꯦ ꯍꯥꯏꯗꯅ ꯑꯃꯨꯛ ꯂꯧꯊꯣꯛꯏꯕꯅꯤ ꯅꯪ ꯀꯔꯤ ꯈꯪꯒꯦ ꯑꯁꯨꯛ ꯌꯥꯝꯈ꯭ꯔꯕ ꯃꯌꯥꯝꯁꯦ ꯍꯣꯠꯅꯕꯗ ꯑꯩꯈꯣꯏꯁꯦ ꯀꯣꯛ ꯄꯥꯠꯂꯕꯅꯤ ꯀꯔꯤ ꯅꯨꯡꯉꯥꯏꯗꯅ ꯄꯣꯛꯏꯅꯣ ꯈꯪꯗꯦꯅꯦ ꯑꯗꯨꯗꯤ ꯍꯥꯏꯕꯤꯌꯨ ꯖꯣꯝꯔꯥꯖ ꯑꯩꯅ ꯁꯤꯔꯤꯁꯤꯅ ꯀꯔꯤꯒꯤ ꯍꯥꯏꯕꯤꯌꯨ ꯑꯩꯒꯤ ꯀꯔꯤ ꯏꯔꯥꯅꯣ ꯑꯉꯥꯡ ꯑꯁꯤ ꯁꯤꯕꯒꯤ ꯃꯔꯝꯗꯤ ꯌꯥꯔꯦ ꯑꯩꯒꯤꯅ ꯀꯔꯤꯒꯤꯅꯣ ꯑꯁ ꯃꯁꯤꯒꯤ ꯃꯧꯅꯥꯎꯁꯤ ꯆꯕꯤꯠ ꯌꯥꯝꯅ ꯉꯥꯡꯒꯗꯧꯔꯤꯁꯦ ꯍꯥꯏ ꯅꯈꯣꯏ ꯀꯩꯗꯧꯔꯤꯒꯦ ꯄꯨꯈꯣ ꯆꯠꯂꯨꯅꯦ ꯅꯨꯄꯤꯒꯤ ꯍꯧꯅꯕꯤ ꯖꯧ ꯉꯥꯡꯗꯅ ꯂꯩꯔꯦꯅꯦ ꯅꯅꯥꯗꯨ ꯇꯥꯗ꯭ꯔꯣ ꯄꯨꯈ꯭ꯔꯣ ꯍꯥꯏꯕꯗꯤ ꯄꯨꯈ꯭ꯔꯣꯗꯅ ꯇꯟꯖꯥ ꯑꯗꯨꯗ ꯅꯨꯄꯥꯅ ꯅꯨꯄꯤ ꯁꯥꯕꯤ ꯑꯃꯅ ꯆꯪꯁꯤꯜꯂꯛꯂꯒ ꯁꯥꯔ ꯑꯩꯗꯤ ꯇꯨꯃꯤꯟꯅ ꯁꯨꯝ ꯂꯩꯖꯔꯤꯀꯣ ꯏꯔꯥꯏꯕꯒꯤꯅꯤ ꯈꯜꯂꯒ ꯑꯁ ꯑꯩ ꯄꯨꯡꯄꯦꯠꯅꯦ ꯄꯦꯜꯂꯦꯍꯦ ꯍꯥꯏ ꯏꯅꯥꯏꯁꯥ ꯃꯈꯣꯏꯁꯦ ꯄꯨꯊꯣꯛꯈ꯭ꯔꯣ ꯍꯥꯏꯔꯗꯅ ꯖꯣꯝꯔꯥꯖ ꯌꯥꯝ ꯀꯟꯅ ꯄꯨꯊꯣꯛꯆꯔꯤ ꯁꯅꯊꯣꯡꯗ ꯆꯟꯗꯕꯗꯒꯤ ꯐꯣꯂꯤꯟꯗ ꯁꯨꯝ ꯄꯨꯊꯣꯛꯆꯕꯅꯤ ꯍꯣꯏꯅꯦ ꯁꯠ ꯄꯨꯊꯣꯛꯈ꯭ꯔꯣꯅꯦ ꯅꯝꯊꯤ ꯍꯥꯏꯔꯗꯅ ꯇꯥꯏꯕꯪ ꯃꯤꯒꯤ ꯃꯅꯝꯁꯦ ꯍꯤꯡꯒꯥꯏ ꯃꯅꯝ ꯅꯝꯃꯗꯅ ꯍꯩꯅꯗꯦꯅꯦ ꯑꯁꯨꯝꯅ ꯉꯥꯡꯅ ꯑꯁꯤ ꯊꯋꯥꯏ ꯃꯌꯥꯝ ꯑꯗꯣ ꯂꯣꯏꯅ ꯄꯨꯊꯣꯛꯈ꯭ꯔꯦ ꯃꯇꯝ ꯑꯗꯨꯗ ꯖꯣꯝꯔꯥꯖꯅ ꯑꯁꯤꯂꯥꯏꯗ ꯋꯟꯁꯤꯟꯗꯨꯅ ꯍꯥꯏ ꯀꯔꯤꯒꯤꯅꯣ ꯏꯗꯥꯔꯦꯟ ꯅꯪꯅ ꯅꯪꯒꯤ ꯊꯕꯛ ꯄꯨꯝꯅꯃꯛ ꯍꯨꯟꯗꯣꯛꯂꯒ ꯀꯣꯏꯆꯠ ꯆꯠꯇꯨꯅ ꯂꯩꯔꯤꯕꯗꯤ ꯌꯦꯡꯉꯨ ꯅꯪꯅ ꯉꯍꯥꯟ ꯃꯈꯩ ꯂꯧꯔꯨꯗꯕ ꯁꯤ ꯊꯋꯥꯏ ꯃꯌꯥꯝ ꯑꯁꯤ ꯉꯁꯤ ꯄꯨꯂꯞ ꯄꯣꯔꯛꯂꯦ ꯍꯧꯖꯤꯛ ꯏꯔꯥꯡ ꯊꯣꯛꯂꯦ ꯀꯔꯤ ꯁꯥꯔꯤꯌꯦꯕꯁꯦ ꯖꯣꯝꯔꯥꯖ ꯂꯥꯜꯂꯕꯗ ꯉꯛꯄꯤꯌꯨ ꯅꯅꯥꯏ ꯑꯩꯁꯦ ꯃꯊꯥ ꯌꯥꯝꯅ ꯁꯥꯕ ꯊꯕꯛ ꯑꯃ ꯇꯧꯔꯕ ꯑꯗꯨꯒꯤꯅꯤ ꯍꯥꯏ ꯀꯔꯤ ꯀꯌꯥ ꯌꯥꯝꯅ ꯁꯥꯕ ꯃꯊꯥꯅꯣꯅꯦ ꯄꯥꯏꯕꯗꯒ ꯈꯨꯠ ꯄꯣꯛꯄ ꯖꯥꯠꯂꯣ ꯄꯣꯛꯄꯗ ꯅꯠꯇꯦ ꯆꯥꯛꯀꯗꯧꯔꯤꯕꯅꯤ ꯁꯧꯗꯣꯛꯀꯗꯧꯔꯤꯕꯅꯤ ꯖꯣꯝꯔꯥꯖ ꯑꯗꯨꯗꯤ ꯇꯝꯃꯨ ꯇꯥꯁꯤꯗꯅ ꯁꯨꯝꯗꯧꯕꯅꯤ ꯑꯩꯅ ꯑꯀꯤꯡ ꯀꯧꯕ ꯅꯥꯃꯨ ꯇꯥꯏꯕꯪ ꯃꯤ ꯃꯆꯥ ꯑꯃ ꯃꯥꯒꯤꯁꯨ ꯃꯊꯧ ꯃꯉꯝ ꯂꯣꯏꯔꯦ ꯇꯥꯏꯕꯪ ꯆꯦꯡꯖꯦꯜ ꯂꯣꯏꯔꯦ ꯍꯥꯏꯗꯅ ꯂꯧꯕ ꯆꯠꯂꯤ ꯃꯥꯒꯤ ꯖꯔꯝꯃ ꯀꯨꯊꯤꯗꯗꯤ ꯑꯍꯤꯡꯗ ꯃꯪꯂꯥꯛꯅꯔꯒ ꯁꯤꯌꯨ ꯍꯥꯏꯅ ꯕꯤꯙꯥꯇꯥꯅ ꯇꯝꯂꯤ ꯑꯗꯨꯅ ꯃꯪꯂꯥꯛꯅꯔꯒ ꯍꯥꯠꯀꯦ ꯍꯥꯏꯗꯅ ꯅꯅꯥꯏ ꯑꯩꯅ ꯆꯠꯆꯕꯅꯤ ꯑꯗꯨꯕꯨ ꯃꯥꯗꯤ ꯑꯍꯤꯡ ꯅꯣꯡꯁꯣꯏꯕ ꯁꯨꯡꯇꯨꯝ ꯇꯨꯝꯗꯦ
गेम सानदुना अदुम लै जोमराज अदुना तुमद्रबदी करमना हाटकनी मपु इबुंगो सुमिना सिलाय नंगना हाइबा अदुबु अतोप मतमदा हाटपसु मयाइदेना नंगबो ननाय अइना ट्राई कया अमा तौजरबनी अदुबु अइना अतोप थवाई लौब चटलिङै माना तुमथुई अइना लाक्लगना हौगुटलगा अदुम लै अदुना मा सेनबो होनबदा अइगी वर्क लाइन असे कायदना असी थवाई पोरक्तबनी मपु इबुंगो मिरम लेंदा लैरोबदगी इंग्राजी गासु थिलिने मसे आई नंगना असी थवाई लौब चटख्रे हाइबसी माना करमना खंगना नंगना चटखिबा मतमदना तुमलिबनो हा आदुगा नंगना लाक्लगना करिगी माना हौगुटलिबा नंग लाक्ले हाइबा माना करमना खंगलिबा हा अदु हायुने जोमराज अमाइबा लंबा जाव हाइदना खुद जामना लेंबा औ अपा साबा अमाइबा मा लैरिये माना होरेंदी नंग पुंग 13 दगी तुमु अदुगा पुंग अहुम तागिङैदा हौगलु नत्रबदी सिनी हाइदना हेक्ता हाइदोकपा अदुना अकिंग हारिबा नुपा मचा अदुना पुंग 13 दगी तुमलगा नोंगालमदाय पुंग अहुम तागदबा मिनिट खरा वाटलिङैदा एलार्म से हौना थनमनी अदुना एलार्म खुलक्तबनिना मासो अदुम हौगले अदुना गेम सानरगा हेक्ता लेरंबा अदुना उपाय लेतबनी पुइबुंगो नंगी वासी यामना लाइन लूरीने हा अदो अयुक नुंथिंगी मतमदा हाटपदी कीब्रो हा जोमराज मागी बिदी बिधा तादददी अहिंगदा मंगलाकनरगा सियो हाइना तमनी मसिना कमदौबा अदुना अइरदी अयुक नुंथिंददी ट्राई सुंतौ तौदे मपुइबुंगो फारे नंगना ngasai yu taptana thaklaga ngawrga lehowi hari basna karigi ha madugi chairak phangani khangu hai jomras ai matha samantana thakpani madugi damakta ai bu ngakpiyu ai matung tawjara roi jai jai ai khoyamjani ma puibungo fare asilai salu nang hariba kari maming duwa aking haibani ma puibungo amai ba duna kari lamba jaw haiba jomras माइबा मकी मिंदारे लायेंग लिबा मिदुगी मिंदारे ओन थुक नबु पकना ख्रेने हा हाय असिलाई ताकपियु मपुइबुंगो मदुगी अकेंग हाइबा नुपा मचादु एनी मीन्स तौदना नंगना थोकपा थासिगी मनुंगदा पोरकदबन आई चलु नंग अकेंग पुरगा लाउको फगनी जोमरास आई चचरे आसी हाइदुना आसिलाई दो जोमरास की कोनुंगदगी थोरकले अदुगा लंबीद चना चना खल्ली ऐसी युमदा ngasi नोंनिनि लेरुरगे अदुगा ताइबंग मालेमदा अमुक हल्लगा सिंथा पांडुरगे मदुगी अकिंग हाइबदुदा आइना तांगजलिन ओलगा सिकलगा माना नादुना लेहनगे अदुगा माना अनाबा अमा ओइना लेरगा अहिंगदा तुमलिङैदा मंगलाकनरगा हाटके खल्लुबनी हेक जादेदा आसोमना खन्ना खदा लाकपना मागी मयुम यौरी मासिदगी मागी नुपी आंगांग सिंगा उनदुना वारी वताई कया सादुना लेमिन्नख्रे सोमदना कमदौरी नोंग हेक nganbaga akingdo मागी मपु अमाइबा अदुगे मनाक्ता लाक्ले अदुगा मपु अमाइबा अदुदा ngarang अइखोइगी लेकाइदा मौनहा अमा आंगांग उनबदा आंगांग पुन्ना लेखिद्रे मदु असिलाइना अइबु हाटपा ngamdabadagi लेकाइदा ओइना ताइनरिब्रा हाइना हंगी मरुदा मपु अदुना यामना कुपना करिगुंबा खरै जेंगलगा ngasi nong nini gi manungta migi asibagi mako ki saru ama poru natrabadi nang hapta asida soidna siragani mauna ha aduna siribatu nanga karimata mari leinade haina hairakle maruda akingna kari mi asibagi saru gi mako as adudi a khonang thabada hairo kaya da machung patnai jiba ngang no ne mase nati pu aina aibadi मधुकी थबक्तुदी अहैबा अमाइबा इपु खोइ खक्तन ngमगदबा थबकनि हाइजबनिदा खंदे खंदे मी असिबगी मको के सरुप पोरउ वा लोइरे आई चलद्रा हल्लद्रो अस इपु आई मथा सागे तौबिदा आई हौजिकीदि चलगे वखल खलुखिगे अदुगा अमुक लाके अस असी हाइरगा सखिगे तौई अरुदा अमाइबा लंबा जाउना हाय चौंगारी हाइना हंगी मरुदा अकेंगा अस ओजा सिदिबा मथा सारिङैसिदा असेसे आसी हाइरमगा अकिंदो मयुम लोमदा चटकी असुमना युम यौरगा अकिंदो वखल खनबा याबा खल्ली अदुबु
ꯀꯔꯤꯒꯨꯝꯕ ꯐꯣꯜ ꯑꯃꯠꯇ ꯐꯪꯗꯕꯗꯒꯤ ꯑꯃꯨꯛ ꯍꯟꯅ ꯃꯥꯒꯤ ꯃꯄꯨ ꯑꯃꯥꯏꯕ ꯂꯝꯕꯖꯥꯎꯒꯤ ꯃꯅꯥꯛꯇ ꯂꯥꯛꯂꯤ ꯃꯗꯨꯗ ꯑꯃꯥꯏꯕ ꯂꯝꯕꯖꯥꯎꯅ ꯑꯩ ꯀꯩꯗꯧꯔꯦ ꯍꯥ ꯄꯔꯞ ꯄꯔꯞ ꯑꯃꯨꯛ ꯂꯥꯛꯂꯕꯗꯤ ꯑꯩ ꯀꯔꯤ ꯇꯧꯔꯒꯦꯕ ꯏꯄꯨ ꯑꯩ ꯈꯠꯐꯝ ꯈꯪꯗ꯭ꯔꯤ ꯌꯥꯔꯗꯤ ꯏꯄꯨꯅ ꯐꯅꯕ ꯑꯃꯨꯛꯇ ꯁꯤꯟꯕꯤꯌꯨ ꯑꯩꯒꯤ ꯊꯋꯥꯏꯁꯦ ꯏꯄꯨꯗ ꯂꯩꯔꯦ ꯏꯄꯨꯅ ꯑꯃꯨꯛꯇ ꯀꯟꯕꯤꯌꯨꯅꯤ ꯏꯄꯨ ꯑꯗꯨꯗꯤ ꯋꯥꯁꯤ ꯑꯔꯥꯏꯕꯗꯤ ꯅꯠꯇꯦ ꯌꯥꯝꯅ ꯂꯨꯕ ꯑꯃ ꯑꯣꯏꯒꯗꯧꯔꯤ ꯅꯉꯣꯟꯗ ꯑꯩꯅ ꯃꯐꯝ ꯑꯃ ꯇꯥꯛꯀꯦ ꯃꯁꯤꯗꯒꯤ ꯑꯩꯅ ꯍꯥꯏꯔꯤꯕ ꯃꯤ ꯃꯀꯣꯛꯀꯤ ꯁꯔꯨ ꯍꯥꯏꯔꯤꯕ ꯑꯁꯤ ꯂꯧꯕ ꯌꯥꯒꯗꯧꯔꯤꯕꯅꯤ ꯑꯗꯨꯕꯨ ꯀꯔꯤꯒꯨꯝꯕ ꯈꯪꯅꯔꯛꯂꯕ ꯑꯩꯗꯤꯅꯦ ꯂꯣꯏꯔꯦ ꯑꯩꯒꯤꯗꯤ ꯁꯥ ꯀꯟꯖꯅꯕ ꯑꯩꯅ ꯊꯣꯛꯄ ꯇꯧꯔꯛꯀꯅꯤ ꯈꯪꯉꯨꯀꯣ ꯏꯄꯨ ꯑꯩ ꯀꯅꯥꯝꯇꯗ ꯈꯪꯍꯜꯂꯣꯏꯁꯤ ꯑꯩ ꯑꯀꯤꯡꯗꯤ ꯀꯩꯗꯧꯔꯒꯦ ꯐꯔꯦ ꯑꯗꯨꯗꯤ ꯍꯣꯔꯦꯟ ꯑꯍꯤꯡꯁꯤ ꯅꯣꯡ ꯁꯣꯏꯗꯅ ꯇꯥꯒꯅꯤ ꯑꯗꯨꯅ ꯃꯤ ꯀꯅꯥꯃꯠꯇ ꯃꯄꯥꯟ ꯊꯣꯛꯅꯔꯣꯏ ꯑꯗꯨꯅ ꯃꯗꯨꯒꯤ ꯈꯨꯗꯣꯡꯆꯥꯕ ꯂꯧꯔꯒ ꯑꯩꯈꯣꯏꯒꯤ ꯈꯨꯟꯖꯤꯟꯗ ꯃꯨꯁꯂꯤꯝ ꯏꯆꯤꯟ ꯏꯅꯥꯎ ꯈꯔ ꯇꯥꯔꯤꯗꯅ ꯃꯈꯣꯏꯒꯤ ꯃꯣꯡꯐꯝ ꯑꯃ ꯆꯤꯡꯈꯣꯡ ꯃꯅꯥꯛꯀꯤ ꯂꯩꯄꯨꯡ ꯑꯍꯥꯡꯕ ꯂꯝꯍꯥꯡ ꯑꯃ ꯂꯩꯕꯗꯨꯗ ꯂꯩꯔꯤꯕꯅꯤ ꯃꯗꯨ ꯅꯪꯅ ꯇꯧꯈꯥꯏꯔꯒ ꯃꯗꯨꯒꯤ ꯑꯁꯤꯕꯁꯤꯡ ꯑꯗꯨꯗꯒꯤ ꯃꯀꯣꯛ ꯑꯃ ꯄꯣꯔꯛꯎ ꯑꯗꯨ ꯑꯣꯏꯔꯕꯗꯤ ꯅꯪꯒꯤ ꯄꯨꯟꯁꯤ ꯀꯟꯕ ꯉꯝꯒꯅꯤ ꯅꯠꯇ꯭ꯔꯕꯗꯤ ꯅꯥꯀꯣꯔꯤ ꯏꯄꯨꯅ ꯍꯥꯏꯁꯤꯕꯨ ꯈꯨꯟꯖꯤꯟꯒꯤ ꯃꯤꯅ ꯆꯠꯄ ꯉꯝꯃꯗꯕ ꯕꯨꯠ ꯃꯀꯣꯟꯅꯤ ꯍꯥꯏꯅꯕ ꯆꯤꯡ ꯃꯆꯥꯗꯨꯔꯣ ꯍꯣꯏꯅꯦ ꯍꯣꯏꯅꯦ ꯑꯗꯨꯅꯤꯅꯦ ꯍꯥꯏꯔꯤꯕꯁꯦ ꯍꯣꯔꯦꯟ ꯑꯍꯤꯡ ꯀꯥꯎꯒꯅꯤ ꯑꯁ ꯏꯄꯨ ꯑꯗꯨꯗꯤ ꯑꯩꯗꯤ ꯕꯨꯠ ꯑꯣꯛꯅꯔꯒ ꯑꯗꯨꯝ ꯁꯤꯕ ꯇꯥꯕꯅꯤꯅꯦ ꯁꯤꯔꯣꯏ ꯕꯨꯠꯁꯤꯡ ꯑꯗꯨꯅ ꯁꯣꯛꯄ ꯉꯝꯗꯅꯕ ꯑꯩꯅ ꯖꯟꯇ꯭ꯔ ꯑꯃ ꯁꯤꯒꯗꯧꯔꯤꯕꯅꯤꯅꯦ ꯑꯗꯣ ꯏꯄꯨꯒ ꯄꯨꯟꯅ ꯆꯠꯄꯗꯤ ꯀꯔꯤ ꯀꯥꯏꯒꯦ ꯑꯀꯦꯡ ꯑꯩꯗꯤ ꯌꯥꯎꯕ ꯌꯥꯗꯦꯅꯤ ꯅꯪꯅ ꯉꯝꯖꯔꯒꯅ ꯅꯪ ꯍꯤꯡꯉꯦ ꯉꯝꯖꯗ꯭ꯔꯒꯅ ꯃꯔꯛ ꯃꯪꯂꯥꯟꯗ ꯎꯕ ꯅꯠꯇꯅ ꯎꯔꯔꯣꯏ ꯍꯥꯏꯗꯅ ꯑꯗꯨꯝ ꯇꯨꯔꯦꯜ ꯃꯄꯥꯟꯗ ꯄꯨꯈꯤꯕ ꯇꯥꯕꯅꯤꯅꯦ ꯍꯦꯔ ꯏꯄꯨ ꯃꯩ ꯍꯧꯔꯤꯉꯩꯗ ꯘꯤ ꯍꯩꯔꯛꯀꯅꯨꯗ ꯑꯩ ꯅꯨꯄꯥꯅꯤ ꯑꯩꯅ ꯊꯣꯛꯄ ꯇꯁꯥ ꯎꯄꯥꯏ ꯇꯧꯗꯅꯅꯦ ꯁꯣꯏꯗꯅ ꯄꯣꯔꯛꯀꯅꯤ ꯑꯩ ꯆꯠꯂꯦ ꯑꯗꯣ ꯏꯄꯨ ꯗꯈꯤꯅꯥꯗꯤ ꯉꯁꯥꯏꯒꯤꯗꯨꯅ ꯑꯣꯏꯔꯣ ꯑꯩ ꯍꯌꯦꯡ ꯂꯥꯛꯀꯅꯤ ꯑꯩ ꯆꯠꯂꯦ ꯏꯄꯨ ꯉꯥꯏꯈꯣꯅꯦ ꯕꯨꯠ ꯆꯪꯗꯅꯕ ꯖꯟꯇ꯭ꯔ ꯄꯨꯈꯣꯅꯦ ꯍꯩꯃꯥ ꯊꯧꯈ꯭ꯔꯦꯅꯦ ꯃꯥꯒꯤ ꯃꯇꯝ ꯂꯣꯏꯔꯕꯣꯏꯔꯦꯀꯣ ꯑꯁꯨꯝꯅ ꯑꯀꯦꯡꯗꯣ ꯑꯃꯥꯏꯕ ꯂꯝꯕꯖꯥꯎꯅ ꯖꯟꯇ꯭ꯔ ꯑꯗꯨ ꯄꯤꯒꯦ ꯍꯥꯏꯅ ꯀꯧꯕ ꯑꯗꯨ ꯇꯥꯗꯅ ꯃꯥꯒꯤ ꯒꯥꯔꯤ ꯑꯗꯣ ꯌꯥꯝꯅ ꯌꯥꯡꯅ ꯂꯩꯈꯠꯂꯒ ꯊꯧꯈ꯭ꯔꯦ ꯅꯨꯃꯤꯠ ꯑꯗꯨꯒꯤ ꯅꯨꯃꯤꯗꯥꯡꯗꯨ ꯑꯀꯦꯡꯗꯣ ꯇꯧꯐꯝ ꯈꯪꯂꯝꯗꯦ ꯀꯔꯤꯕꯨ ꯊꯣꯛꯀꯗꯧꯔꯤꯕ ꯖꯥꯠꯅꯣ ꯍꯥꯏꯅ ꯃꯍꯥꯛ ꯃꯊ꯭ꯋꯥꯏ ꯌꯥꯝꯅ ꯋꯥꯖꯈꯤ ꯑꯗꯨꯕꯨ ꯕ꯭ꯔꯦꯛ ꯌꯥꯎꯗꯕ ꯃꯇꯝꯅ ꯀꯅꯥꯕꯨꯁꯨ ꯉꯥꯏꯗꯕꯅ ꯃꯇꯝꯗꯤ ꯅꯨꯃꯤꯗꯥꯡꯒꯤ ꯄꯨꯡ 12 ꯍꯦꯟꯖꯜꯂꯛꯂꯤ ꯅꯣꯡꯁꯨ ꯈꯥꯛꯄ ꯂꯥꯎꯕ ꯇꯧꯗꯨꯅ ꯑꯉꯛꯄ ꯐꯪꯅ ꯍꯩꯊꯔꯤ ꯃꯁꯤꯗꯒꯤ ꯑꯀꯤꯡꯗꯨ ꯐꯃꯨꯡꯗ ꯑꯁꯨꯝ ꯂꯩꯔꯝꯕꯗꯒꯤ ꯅꯣꯡꯅꯒ ꯇꯥꯕꯅꯦ ꯂꯨꯝꯐꯨꯒ ꯁꯥꯕ ꯑꯗꯨꯗ ꯎꯏꯔꯨꯝ ꯇꯧꯔꯛꯂꯒ ꯑꯗꯨꯃꯛ ꯇꯨꯝꯊꯈ꯭ꯔꯦ ꯃꯁꯤꯗꯒꯤ ꯃꯍꯥꯛ ꯐꯨꯛ ꯍꯧꯒꯠꯂꯛꯂꯤ ꯑꯗꯨꯒ ꯃꯄꯥꯟꯗ ꯄꯔꯞ ꯊꯣꯛꯂꯛꯏ ꯑꯗꯨꯒ ꯃꯈꯣꯏꯒꯤ ꯁꯪꯒꯣꯏꯗ ꯂꯩꯔꯤꯕ ꯌꯨꯄꯥꯛ ꯑꯗꯣ ꯄꯥꯏꯔꯒ ꯑꯃꯥꯏꯕ ꯂꯝꯕꯖꯥꯎꯅ ꯍꯥꯏꯔꯛꯄ ꯆꯤꯡ ꯃꯆꯥ ꯑꯗꯨ ꯇꯝꯅ ꯂꯥꯛꯂꯤ ꯑꯁꯨꯝꯅ ꯂꯥꯛꯄꯅ ꯆꯤꯡ ꯑꯗꯣ ꯌꯧꯔꯤ ꯅꯣꯡꯁꯨ ꯑꯗꯨꯝ ꯃꯇꯥꯔꯤ ꯃꯁꯤꯗꯒꯤ ꯑꯀꯦꯡꯅ ꯆꯤꯡꯗꯨꯝ ꯃꯆꯥ ꯍꯥꯏꯒꯗ꯭ꯔꯥ ꯂꯩꯄꯨꯡ ꯑꯆꯧꯕ ꯍꯥꯏꯒꯗ꯭ꯔꯥ ꯃꯗꯨꯒꯤ ꯃꯊꯛ ꯑꯗꯨ ꯇꯝꯅ ꯄꯔꯞ ꯀꯥꯈꯠꯂꯛꯂꯒ ꯃꯪꯐꯝ ꯀꯣꯏꯊꯤ ꯊꯤꯔꯝꯃꯤ ꯎꯆꯤꯟ ꯅꯥꯆꯤꯟꯅ ꯃꯜꯂꯕ ꯇꯦꯛꯊꯔꯕ ꯋꯥ ꯈꯔꯅ ꯄꯨꯡꯀꯣꯏ ꯀꯣꯏꯁꯤꯟꯕ ꯃꯣꯡꯐꯝ ꯑꯃ ꯊꯦꯡꯅꯔꯤ ꯃꯗꯨꯗ ꯑꯀꯦꯡꯅ ꯑꯀꯣꯏꯕꯗ ꯀꯣꯏꯌꯦꯡ ꯌꯦꯡꯉꯒ ꯂꯩꯕꯥꯛ ꯇꯧꯕ ꯍꯧꯔꯛꯏ ꯃꯥꯅ ꯂꯩꯕꯥꯛ ꯇꯧꯕꯒꯤ ꯃꯈꯣꯜ ꯑꯗꯣ ꯃꯐꯝ ꯑꯗꯨꯋꯥꯏꯗ ꯁꯟꯗꯣꯔꯛꯄꯒ ꯃꯐꯝ ꯃꯔꯥꯡ ꯈꯪꯗꯅ ꯀꯅꯥꯒꯨꯝꯕ ꯃꯤꯑꯣꯏ ꯈꯔꯅ ꯀꯞꯄ ꯂꯥꯎꯕ ꯅꯥꯍꯦꯕꯒꯤ ꯃꯈꯣꯜ ꯇꯥꯔꯛꯂꯤ ꯃꯗꯨꯗ ꯑꯀꯦꯡꯅ ꯑꯩ ꯌꯥꯝꯅ ꯀꯤꯔꯤꯕ ꯖꯥꯠꯅꯤꯀꯣ ꯑꯗꯨꯃꯥꯏꯅꯒ ꯇꯧꯔꯛꯀꯅꯨ ꯅꯈꯣꯏꯗꯤꯅꯦ ꯂꯥꯏꯔꯩꯕꯥꯛꯇ ꯂꯩꯆꯨꯆꯣ ꯅꯣꯏꯒꯤ ꯀꯥꯟꯅꯗ꯭ꯔꯕ ꯍꯛꯆꯥꯡ ꯄꯣꯂꯥꯡꯁꯤꯡꯁꯤ ꯀꯥꯟꯅꯒꯗꯕ ꯑꯩꯅ ꯁꯤꯖꯤꯟꯅꯕꯗ ꯀꯔꯤ ꯀꯥꯏꯒꯦ ꯑꯁꯨꯝꯅ ꯉꯥꯡꯅ ꯇꯧꯕꯗꯤ ꯂꯦꯞꯇꯦ ꯑꯁꯨꯝꯅ ꯉꯥꯡꯅ ꯑꯁꯨꯝ ꯇꯧꯔꯛꯄꯗ ꯈꯨꯎꯃꯨꯛ ꯂꯨꯔꯕ ꯀꯥꯟꯗ ꯑꯁꯤꯕ ꯍꯛꯆꯥꯡ ꯄꯣꯂꯥꯡ ꯑꯗꯣ ꯊꯦꯡꯅꯔꯤ ꯃꯁꯤꯗꯒꯤ ꯑꯀꯦꯡꯅ ꯁꯤꯗꯤ ꯌꯥꯝ ꯂꯨꯅ ꯐꯨꯝꯗꯦꯗꯅ ꯐꯔꯦꯗ ꯑꯩ ꯇꯧꯕ ꯋꯥꯗꯅꯕ ꯑꯗꯨꯗꯤ ꯃꯀꯣꯛꯀꯤ ꯁꯔꯨꯛꯁꯤ ꯐꯣꯏꯗꯠꯂꯒꯦ ꯑꯁꯨꯝꯅ ꯃꯍꯥꯛꯅ ꯑꯁꯤꯕ ꯑꯗꯨꯒꯤ ꯃꯀꯣꯛ ꯑꯗꯣ ꯍꯦꯛ ꯐꯣꯏꯗꯠꯄꯒ ꯑꯀꯟꯕ ꯑꯈꯛ ꯑꯔꯥꯎ ꯑꯃ ꯇꯧꯔꯛꯏ ꯃꯁꯤꯗꯒꯤ ꯑꯀꯦꯡꯅ ꯃꯐꯝ ꯑꯗꯣ ꯊꯥꯗꯣꯛꯂꯝꯂꯒ ꯃꯌꯨꯝꯂꯣꯝꯗ ꯆꯦꯜꯂꯛꯂꯤ ꯃꯗꯨꯗ ꯑꯀꯦꯡꯅ ꯑꯩꯗꯤ ꯃꯪꯒꯤ ꯂꯩꯕꯥꯛ ꯈꯣꯠꯆꯤꯜꯂꯝꯖꯗꯅ ꯍꯌꯦꯡ ꯁꯣꯏꯗꯅ ꯃꯤꯋꯥ ꯇꯥꯟꯅꯕ ꯇꯥꯔꯦ
ꯑꯁꯤ ꯈꯟꯗꯨꯅ ꯃꯍꯥꯛ ꯃꯪ ꯑꯗꯨꯗ ꯑꯃꯨꯛ ꯂꯥꯛꯂꯤ ꯑꯗꯨꯒ ꯃꯥꯅ ꯇꯧꯈꯥꯏꯔꯝꯕ ꯃꯪ ꯑꯗꯣ ꯈꯣꯠꯆꯤꯟꯅꯕ ꯍꯦꯛ ꯇꯧꯕꯒ ꯃꯀꯣꯛ ꯌꯥꯎꯗꯕ ꯑꯁꯤꯕ ꯍꯛꯆꯥꯡ ꯄꯣꯂꯥꯡ ꯑꯗꯨꯅ ꯐꯨꯛ ꯍꯧꯒꯠꯂꯛꯂꯒ ꯑꯀꯤꯡꯒꯤ ꯃꯈꯨꯠ ꯑꯗꯨꯗ ꯇꯥꯞ ꯂꯥꯎꯅ ꯄꯥꯏꯔꯒ ꯑꯁꯤꯕ ꯍꯛꯆꯥꯡ ꯄꯣꯂꯥꯡ ꯑꯗꯨꯅ ꯍꯤꯞꯂꯝꯕ ꯀꯣꯝ ꯑꯗꯨꯗ ꯈꯪꯆꯤꯡ ꯆꯤꯡꯊꯔꯛꯏ ꯃꯇꯝ ꯑꯗꯨꯗ ꯑꯀꯤꯡꯅ ꯌꯥꯝꯅ ꯀꯟꯅ ꯂꯥꯎꯈꯤ ꯃꯍꯥꯛꯅ ꯂꯥꯎꯕꯗꯨ ꯇꯥꯏꯕꯪ ꯐꯥꯎꯔꯛꯂꯗꯨꯅ ꯇꯥꯏꯕꯪꯗꯁꯨ ꯀꯟꯅ ꯂꯥꯎꯈꯤ ꯃꯗꯨꯗ ꯃꯥꯒꯤ ꯃꯄꯥꯈꯣꯏ ꯆꯦꯟꯁꯤꯜꯂꯛꯇꯨꯅ ꯀꯩꯗꯧꯔꯦ ꯍꯥꯏꯅ ꯍꯪꯉꯤ ꯃꯗꯨꯗ ꯑꯀꯤꯡꯅ ꯀꯩꯁꯨ ꯇꯧꯗꯦ ꯃꯪꯗ ꯕꯨꯠ ꯎꯕꯒꯤ ꯂꯥꯎꯕꯅꯤ ꯍꯥꯏꯅ ꯈꯨꯝꯈꯤ ꯃꯁꯤꯗꯒꯤ ꯃꯄꯥꯅ ꯏꯕꯣ ꯅꯪ ꯑꯃ ꯑꯍꯤꯡ ꯆꯨꯞꯄ ꯒꯦꯝꯗ ꯁꯥꯟꯅꯗꯨꯅ ꯂꯩꯔꯕꯗꯒꯤ ꯃꯄꯨꯡ ꯐꯥꯅ ꯇꯨꯝꯗ꯭ꯔꯦ ꯑꯗꯨꯅ ꯑꯣꯏꯔꯝꯒꯅꯤꯀꯣ ꯑꯁ ꯄꯥꯕꯨꯡꯅ ꯈꯪꯄꯣꯠꯇꯦꯗ ꯑꯩꯅ ꯑꯍꯤꯡꯗ ꯒꯦꯝ ꯁꯥꯟꯅꯔꯤꯁꯦ ꯌꯥꯝꯅ ꯁꯥꯟꯅꯅꯤꯡꯗꯅꯒꯅꯦ ꯁꯥꯟꯅꯕꯒ ꯅꯠꯇꯦ ꯁꯤꯅꯦꯅ ꯀꯤꯗꯅꯅꯦ ꯁꯥꯟꯅꯔꯤꯕ ꯀꯩꯅꯣ ꯈꯪꯗꯦꯕ ꯍꯥꯏꯕ ꯃꯁꯤꯗꯤ ꯉꯥꯎꯔꯗꯅ ꯍꯥꯏ ꯃꯃꯥ ꯅꯪ ꯂꯩꯍꯧꯈꯤꯗ꯭ꯔꯥ ꯑꯩꯗꯤ ꯆꯠꯂꯦꯍꯦ ꯑꯩꯁꯨ ꯑꯗꯨꯝ ꯆꯠꯂꯦ ꯑꯣ ꯑꯁꯦꯡꯕ ꯉꯥꯡꯕꯁꯤ ꯑꯉꯥꯎꯕꯒꯤ ꯇꯥꯏꯞꯇ ꯈꯟꯕꯒꯤ ꯃꯑꯣꯡꯅꯤꯅꯦ ꯑꯁꯨꯝꯅ ꯑꯀꯤꯡꯒꯤ ꯃꯃꯥ ꯃꯄꯥꯅ ꯆꯠꯈꯤꯕ ꯑꯗꯨꯗ ꯑꯀꯤꯡꯗꯣ ꯂꯥꯎꯗꯨꯅ ꯐꯃꯨꯡꯗ ꯂꯩꯍꯧꯏ ꯑꯗꯨꯒ ꯈꯜꯂꯤ ꯏꯁ ꯑꯩꯒꯤ ꯃꯪꯗꯨꯗꯤ ꯀꯔꯤꯅꯣꯍꯦ ꯉꯔꯥꯡ ꯑꯩꯅ ꯆꯠꯀꯦ ꯈꯟꯕ ꯊꯕꯛꯇꯨꯗꯤ ꯇꯣꯛꯊꯣꯛꯂꯒ ꯇꯨꯝꯃꯒ ꯂꯩꯊꯣꯛꯎꯔꯦꯗꯅ ꯍꯥꯏ ꯀꯩꯅꯣꯅꯤ ꯑꯩꯅ ꯉꯔꯥꯡ ꯇꯨꯝꯕꯗꯗꯤ ꯑꯩ ꯁꯤꯗ꯭ꯔꯦ ꯑꯗꯨ ꯑꯣꯏꯔꯗꯤ ꯏꯄꯨ ꯑꯃꯥꯏꯕꯅ ꯑꯩꯉꯣꯟꯗꯒꯤ ꯅꯪ ꯃꯪꯂꯥꯛꯅꯔꯒ ꯁꯤꯒꯅꯤ ꯍꯥꯏꯗꯅ ꯂꯨꯄꯥ 500 ꯑꯗꯨꯝ ꯂꯧꯔꯤꯕꯁꯤ ꯃꯥꯒꯤ ꯈꯗ꯭ꯔꯛ ꯁꯣꯏꯗꯅ ꯑꯣꯏꯔꯝꯒꯅꯤ ꯑꯗꯨꯒ ꯃꯥꯅ ꯃꯥꯟꯅꯕ ꯍꯥꯏꯗꯅ ꯃꯥꯅ ꯁꯥꯟꯅꯕ ꯂꯥꯏꯗꯨꯅ ꯑꯩꯒꯤ ꯏꯅꯥꯛꯇ ꯊꯥꯔꯛꯑꯒ ꯇꯝꯅꯍꯟꯕ ꯁꯣꯏꯗ꯭ꯔꯦ ꯍꯨꯔꯥꯟꯕ ꯑꯃꯥꯏꯕ ꯑꯉꯥꯡꯗꯒꯤ ꯖꯨꯠ ꯃꯨꯠ ꯇꯧꯔꯒ ꯁꯦꯟ ꯇꯥꯟꯕ ꯊꯋꯥꯏ ꯂꯂꯣꯟꯕ ꯍꯟꯅꯨꯕ ꯉꯁꯤꯗꯤ ꯅꯍꯥꯟꯗꯒꯤ ꯑꯁꯤꯂꯥꯏ ꯁꯥꯔꯤꯗꯤ ꯏꯄꯨ ꯂꯝꯕꯥꯖꯥꯎ ꯑꯣꯏꯔꯦ ꯐꯩ ꯈꯪꯒꯅꯤꯗꯅ ꯃꯥ ꯅꯍꯥ ꯑꯣꯟꯊꯣꯛꯄꯤꯒꯦꯕ ꯑꯁꯨꯝꯅ ꯑꯀꯤꯡꯗꯣ ꯌꯥꯝꯅ ꯁꯥꯎꯅ ꯑꯃꯥꯏꯕ ꯂꯝꯕꯥꯖꯥꯎꯒꯤ ꯃꯅꯥꯛꯇ ꯂꯥꯛꯂꯤ ꯃꯍꯥꯛꯇꯤ ꯑꯁꯤꯂꯥꯏꯗꯨ ꯂꯥꯏꯔꯝꯂꯦꯟꯗ ꯃꯥꯒꯤ ꯅꯨꯄꯤ ꯑꯉꯥꯡꯁꯤꯡꯒ ꯃꯇꯝ ꯈꯔꯒꯤ ꯑꯣꯏꯅ ꯂꯩꯈꯤꯕ ꯑꯗꯨꯅ ꯃꯥꯅ ꯇꯨꯝꯂꯕꯁꯨ ꯀꯔꯤꯁꯨ ꯇꯧꯗ꯭ꯔꯤꯕꯅꯤ ꯍꯥꯏꯕ ꯈꯪꯖꯗꯦ ꯃꯔꯝ ꯑꯗꯨꯅ ꯉꯍꯥꯟꯗꯒꯤ ꯇꯧꯔꯛꯂꯤꯕ ꯑꯁꯤ ꯑꯃꯥꯏꯕ ꯂꯝꯕꯥꯖꯥꯎꯅ ꯃꯉꯣꯟꯗꯒꯤ ꯁꯦꯟ ꯂꯧꯊꯣꯛꯄ ꯌꯥꯅꯅꯕ ꯇꯧꯕ ꯈꯗ꯭ꯔꯛꯅꯤ ꯍꯥꯏꯅ ꯌꯥꯝꯅ ꯁꯥꯎꯈ꯭ꯔꯦ ꯑꯁꯨꯝꯅ ꯌꯥꯝꯅ ꯁꯥꯎꯅ ꯑꯀꯤꯡꯗꯣ ꯑꯃꯥꯏꯕ ꯂꯝꯕꯥꯖꯥꯎꯒꯤ ꯁꯨꯃꯥꯡꯗ ꯃꯥꯒꯤ ꯒꯥꯔꯤ ꯑꯗꯨ ꯈꯥꯝꯃꯤ ꯑꯗꯨꯒ ꯌꯥꯝꯅ ꯑꯐꯤꯛ ꯑꯐꯥꯏ ꯑꯣꯏꯅ ꯀꯧꯏ ꯑꯃꯥꯏꯕ ꯂꯝꯕꯥꯖꯥꯎꯗꯨ ꯍꯣꯕꯦ ꯍꯣꯕꯦ ꯊꯣꯔꯛꯂꯒ ꯑꯥꯏ ꯀꯩꯅꯣ ꯍꯥ ꯑꯋꯥ ꯂꯥꯟ ꯂꯥꯛꯄꯗꯨ ꯃꯉꯥꯏꯅꯦ ꯀꯩꯗꯧꯔꯒꯦ ꯑꯥꯏ ꯏꯄꯨ ꯑꯋꯥ ꯑꯁꯥꯝ ꯂꯣꯏ ꯇꯣ ꯀꯗꯥꯏ ꯑꯩꯅ ꯏꯄꯨꯗ ꯄꯤꯈꯤꯕ ꯁꯦꯟ ꯃꯌꯥꯝꯗꯣ ꯂꯣꯏ ꯄꯤꯔꯣ ꯏꯕꯨꯡꯉꯣ ꯑꯗꯨꯗꯤ ꯃꯅꯤꯡꯒꯤ ꯄꯥꯟ ꯗꯨꯀꯥꯟꯁꯤꯗꯒꯤ ꯂꯧꯔꯨꯔꯣ ꯀꯩꯅꯣꯅꯦ ꯏꯄꯨꯅ ꯃꯈꯨꯠ ꯊꯤꯜꯂꯤꯁꯤꯗꯤ ꯃꯈꯣꯏꯒꯤ ꯑꯃꯥꯡꯁꯪꯅꯤꯅꯦ ꯀꯩꯅꯣꯅꯦ ꯏꯄꯨ ꯑꯩꯒꯤ ꯁꯦꯟꯗꯨ ꯄꯤꯌꯨ ꯍꯥꯏꯔꯒ ꯑꯁꯤꯒꯤ ꯑꯃꯥꯡꯁꯪꯁꯤꯗ ꯈꯨꯠ ꯊꯤꯜꯂꯒ ꯑꯁꯤꯗꯒꯤ ꯂꯧꯔꯨꯔꯣꯗꯤ ꯅꯠꯇꯦ ꯑꯩꯕꯨ ꯑꯉꯥꯡꯅꯤ ꯀꯥꯏꯅ ꯎꯁꯤꯠꯇ꯭ꯔꯤꯕ꯭ꯔꯣ ꯑꯗꯨꯅꯒ ꯈꯟꯒꯅꯨ ꯅꯠꯇꯦ ꯀꯩꯒꯤꯅꯣ ꯅꯪꯅ ꯑꯗꯨ ꯈꯜꯂꯒ ꯂꯥꯛꯏꯁꯤꯕꯣ ꯉꯔꯥꯡꯒꯤ ꯊꯕꯛꯇꯨꯅ ꯀꯝꯗꯧꯕ ꯉꯔꯥꯡꯒꯤ ꯊꯕꯛꯀ ꯂꯣꯏ ꯇꯣ ꯄꯨꯝꯅꯃꯛꯁꯦ ꯏꯄꯨ ꯑꯃꯥꯏꯕꯅꯅꯦ ꯁꯦꯟ ꯇꯥꯟꯅꯅꯕ ꯇꯧꯕ ꯈꯗ꯭ꯔꯛꯅꯦ ꯍꯥꯏꯕꯁꯦ ꯑꯩ ꯂꯣꯏ ꯈꯪꯂꯕ ꯆꯠꯂꯤ ꯃꯤꯒꯤ ꯃꯪꯗꯨ ꯇꯧꯔꯕꯗꯤ ꯃꯌꯥꯝ ꯆꯪꯗꯅ ꯑꯩ ꯐꯨꯔꯅꯤ ꯑꯗꯒꯤꯗꯤ ꯐꯨꯔꯕꯅꯤꯅ ꯀꯔꯤꯒꯨꯝꯕ ꯐꯨꯕꯗ ꯁꯤꯔꯕꯗꯤ ꯏꯄꯨꯅ ꯑꯩꯉꯣꯟꯗꯒꯤ ꯊꯦꯝꯗꯅ ꯂꯧꯈꯤꯕ ꯁꯦꯟꯁꯤꯡ ꯑꯗꯨ ꯄꯤꯌꯨ ꯍꯥꯏꯔꯔꯣꯏ ꯁꯤ ꯅꯠꯇ꯭ꯔꯣ ꯑꯀꯤꯡ ꯅꯪ ꯃꯗꯨꯃꯗꯤ ꯍꯥꯏꯅꯨ ngasi phawda aina nanggidamak asuk jamna honaraga karisu leitana ngangbadudi ai kayai nungaite ko hera ipu na aigidama honabi harisibu manglak naraga sidana ba haidana thok tha khara haijin baduro ha ai ngrang nungaina tummaga lei kasu tawti nati ipu na aibu manglak naraga sigan gina haidaina adu kasu tawdrisina kamdoriba mado nangi naraibak phabani asilaido hojik miram lenna sida leite aduna nangna tumbada kalisu tawdribani khanglabra as yarda ipu thok thak nui amaiba singse masidani ne mine thajatrise ado pharene ai ngasi ahingsu nungaina tumgani masida karigumba sidraba aige sendo lulu singadabani ai chale asi hairamaga akinto yamna sauna chitki amaiba lamba jawsu yamna sauna lehowi asumna matam ado hokri somdana asilaido magi nupi angang singda hayengdi ai miram lenda chatlagani aduna phajba mafam khara koirusi haiduna koiba chatlami
ꯅꯨꯃꯤꯠ ꯑꯗꯨꯒꯤ ꯅꯨꯃꯤꯗꯥꯡꯅꯤ ꯑꯁꯤ ꯂꯥꯏꯅ ꯇꯨꯝꯗꯨꯅ ꯂꯩꯔꯤꯉꯩ ꯃꯉꯣꯟꯗ ꯀꯔꯤꯒꯨꯝꯕ ꯁꯥꯎꯍꯨꯝ ꯑꯃ ꯐꯪꯂꯛꯏ ꯃꯗꯨꯗ ꯑꯁꯤ ꯂꯥꯏꯅ ꯀꯅꯥꯅꯣꯅꯦ ꯊꯦꯡꯂꯕ ꯀꯥꯟꯅꯁꯤꯗ ꯁꯦꯀꯦꯟ ꯍꯦꯟ ꯊꯥꯔꯛꯏꯕꯁꯤꯅ ꯁꯤꯗꯤ ꯃꯤꯔꯝꯂꯦꯟꯗꯒꯤ ꯄꯤꯔꯛꯄ ꯏꯟꯐꯣꯔꯃꯦꯁꯟꯅꯤꯗꯅ ꯀꯔꯤ ꯍꯥꯏꯔꯤꯕꯖꯥꯠꯅꯣ ꯑꯀꯦꯡꯒ ꯑꯩꯒ ꯌꯥꯅꯗ꯭ꯔꯦ ꯅꯪꯅ ꯃꯥꯕꯨ ꯄꯨꯅꯤꯡꯕ ꯃꯇꯝꯗ ꯄꯨꯕ ꯌꯥꯒꯅꯤ ꯍꯥꯏ ꯃꯁꯤꯗꯤ ꯑꯃꯥꯏꯕ ꯂꯝꯕꯖꯥꯎꯅ ꯄꯤꯔꯛꯄ ꯁꯣꯏꯗꯅ ꯑꯣꯏꯔꯝꯒꯅꯤ ꯑꯁꯤ ꯈꯜꯂꯒ ꯑꯁꯤ ꯂꯥꯏꯗꯣ ꯑꯍꯤꯡ ꯑꯗꯨꯗ ꯍꯔꯥꯎꯗꯨꯅ ꯀꯣꯏꯂꯥꯎ ꯂꯥꯎꯏ ꯑꯀꯦꯡꯒ ꯂꯝꯕꯖꯥꯎꯒ ꯌꯥꯅꯗ꯭ꯔꯦ ꯍꯥꯏꯗꯨꯅ ꯍꯧꯅ ꯍꯧꯅꯁꯨ ꯅꯣꯛꯏ ꯑꯁꯨꯝꯅ ꯑꯁꯤ ꯂꯥꯏꯅ ꯇꯧꯔꯛꯄ ꯑꯗꯨꯗ ꯃꯥꯒꯤ ꯅꯨꯄꯤ ꯑꯉꯥꯡꯁꯤꯡꯅ ꯉꯥꯎꯔꯕ꯭ꯔꯣ ꯍꯥꯏꯅ ꯍꯪꯉꯤ ꯃꯗꯨꯗ ꯑꯁꯤ ꯂꯥꯏꯅ ꯉꯥꯎꯔꯦ ꯑꯩꯗꯤ ꯅꯨꯡꯉꯥꯏꯔꯦ ꯑꯩꯗꯤ ꯑꯁꯨꯝꯅ ꯏꯁꯩꯁꯨ ꯁꯛꯂꯤ ꯃꯥꯒꯤ ꯃꯇꯧ ꯑꯗꯨ ꯎꯕꯗ ꯑꯁꯤ ꯂꯥꯏꯒꯤ ꯅꯨꯄꯤ ꯑꯉꯥꯡꯁꯤꯡ ꯑꯗꯣ ꯁꯤꯊ ꯅꯣꯛꯂꯤ ꯑꯁꯨꯝꯅ ꯅꯣꯛꯄꯒ ꯂꯥꯡꯕꯒ ꯑꯁꯤ ꯂꯥꯏꯒꯤ ꯏꯃꯨꯡꯗꯣ ꯅꯨꯡꯉꯥꯏꯅ ꯑꯍꯤꯡ ꯑꯗꯨꯃ ꯂꯩꯈ꯭ꯔꯦ ꯁꯣꯝꯗꯁꯨ ꯑꯀꯦꯡꯗꯣ ꯌꯥꯝꯅ ꯎꯁꯤꯠꯇꯅ ꯍꯣ ꯑꯁꯤ ꯂꯥꯏ ꯑꯩꯕꯨ ꯍꯥꯠꯄꯤꯔꯣ ꯉꯁꯤ ꯑꯍꯤꯡ ꯃꯪꯂꯥꯛꯅꯔꯒ ꯍꯥꯠꯄꯤꯔꯣ ꯑꯁꯤ ꯍꯥꯏꯅ ꯂꯥꯎꯔꯒ ꯇꯨꯝꯈ꯭ꯔꯦ ꯑꯁꯨꯝꯅ ꯑꯀꯦꯡꯗꯨ ꯍꯦꯛ ꯇꯨꯝꯊꯕꯒ ꯃꯍꯥꯛ ꯃꯩꯅ ꯉꯔꯪ ꯆꯥꯛꯄ ꯄꯥꯛꯂꯕ ꯃꯔꯨꯚꯨꯃꯤ ꯑꯃꯗ ꯃꯁꯥꯗꯣ ꯑꯁꯥꯕꯅ ꯉꯥꯎꯗꯨꯅ ꯀꯣꯏꯆꯦꯟ ꯆꯦꯜꯂꯝꯃꯤ ꯐꯅꯌꯥꯝꯅ ꯆꯦꯜꯂꯕꯁꯨ ꯆꯥꯛꯂꯤꯕ ꯃꯩ ꯑꯗꯨꯒꯤ ꯑꯁꯥꯕꯗꯒꯤ ꯀꯣꯛꯄ ꯂꯩꯔꯝꯗꯦ ꯍꯦꯟꯅ ꯑꯗꯨꯝ ꯁꯥꯒꯠꯂꯛꯏ ꯑꯗꯨꯕꯨ ꯃꯍꯥꯛ ꯃꯁꯥꯗꯤ ꯁꯤꯕ ꯅꯥꯏꯈꯤꯗꯦ ꯃꯩꯅ ꯐꯅ ꯀꯟꯅ ꯉꯔꯪ ꯆꯥꯛꯂꯕꯁꯨ ꯁꯤꯕ ꯅꯥꯏꯗꯕꯅ ꯃꯩꯁꯥ ꯑꯗꯣ ꯑꯗꯨꯝ ꯈꯥꯡꯂꯝꯃꯤ ꯑꯁꯨꯝꯅ ꯂꯩꯔꯤꯉꯩ ꯌꯥꯝꯅ ꯀꯤꯅꯤꯡꯉꯥꯏ ꯑꯣꯏꯔꯕ ꯐꯤꯃꯨ ꯁꯦꯠꯄ ꯁꯔꯨ ꯁꯌꯥꯡꯒꯤ ꯃꯑꯣꯡꯁꯨ ꯃꯥꯟꯕ ꯑꯃ ꯑꯀꯦꯡꯒꯤ ꯃꯅꯥꯛꯇ ꯄꯔꯞ ꯆꯪꯉꯛꯑꯒ ꯑꯀꯦꯡꯒꯤ ꯃꯉꯛꯁꯝ ꯑꯗꯨꯗ ꯃꯩꯗ ꯉꯪꯁꯪ ꯉꯥꯡꯅ ꯂꯧꯔꯕ ꯆꯩꯒꯞ ꯑꯃꯅ ꯆꯞꯇꯨꯅ ꯊꯥꯡꯒꯠꯂꯤ ꯑꯗꯨꯒ ꯑꯃꯨꯛ ꯂꯩꯃꯥꯏꯗ ꯊꯥꯗꯔꯒ ꯉꯔꯪ ꯆꯥꯛꯂꯤꯕ ꯃꯩꯇꯥꯟ ꯃꯔꯛ ꯑꯗꯨꯗ ꯁꯣꯔꯣ ꯆꯤꯡꯗꯨꯅ ꯄꯨꯔꯤ ꯃꯗꯨꯗ ꯑꯀꯦꯡꯗꯣ ꯑꯩ ꯁꯤꯔꯦ ꯍꯥꯏꯅ ꯀꯟꯅ ꯂꯥꯎꯔꯤ ꯃꯗꯨꯗ ꯑꯀꯦꯡꯒꯤ ꯃꯃꯥ ꯃꯄꯥꯅ ꯆꯦꯟꯁꯤꯜꯂꯛꯇꯨꯅ ꯑꯀꯦꯡꯕꯨ ꯀꯟꯅ ꯍꯧꯗꯣꯛꯈꯤ ꯑꯗꯨꯕꯨ ꯑꯀꯦꯡꯗꯤ ꯃꯃꯤꯠ ꯁꯨꯡꯄꯥꯡ ꯄꯥꯡꯂꯝꯗꯦ ꯃꯁꯤꯗꯒꯤ ꯑꯀꯦꯡꯒꯤ ꯃꯄꯥꯅ ꯑꯀꯦꯡꯒꯤ ꯂꯨꯈꯨꯝꯗ ꯂꯩꯔꯤꯕ ꯕꯣꯇꯜ ꯑꯗꯨꯗꯒꯤ ꯏꯁꯤꯡ ꯑꯗꯣ ꯈꯔ ꯃꯈꯨꯠꯇ ꯍꯩꯗꯣꯛꯂꯒ ꯑꯀꯦꯡꯒꯤ ꯃꯃꯥꯏꯗ ꯆꯥꯏꯁꯤꯜꯂꯤ ꯃꯗꯨꯗ ꯑꯀꯦꯡꯗꯣ ꯈꯪꯄ꯭ꯔꯦꯛ ꯈꯪꯅ ꯍꯧꯒꯠꯂꯛꯏ ꯑꯗꯨꯒ ꯁꯣꯔ ꯊꯕꯦꯠ ꯍꯣꯜꯂꯤ ꯃꯗꯨꯗ ꯃꯃꯥꯅ ꯀꯩꯗꯧꯔꯒꯦ ꯍꯥꯏꯅ ꯍꯪꯉꯤ ꯃꯗꯨꯗ ꯑꯀꯦꯡꯅ ꯃꯥꯒꯤ ꯃꯃꯪꯗ ꯎꯈꯤꯕꯁꯤꯡ ꯑꯗꯣ ꯂꯣꯏꯅ ꯇꯝꯈꯤ ꯃꯗꯨꯗ ꯃꯄꯥꯅ ꯑꯦꯔꯥ ꯃꯗꯨꯗꯤ ꯃꯀꯨꯃꯪꯅꯤ ꯑꯗꯨꯒꯤꯕꯨ ꯑꯁꯦꯁꯦ ꯇꯨꯝꯕꯗꯅꯦ ꯃꯣꯟꯗꯨ ꯃꯅꯝ ꯅꯝꯊꯣꯛꯑꯒꯅꯦ ꯇꯨꯝꯃꯨ ꯑꯐꯕ ꯋꯥꯈꯜ ꯈꯜꯂꯒ ꯇꯨꯝꯃꯨ ꯕꯨꯠ ꯄꯦꯠ ꯍꯤꯡꯁꯥ ꯌꯥꯏꯇꯝꯕꯒꯤ ꯋꯥꯈꯜ ꯈꯜꯂꯒ ꯇꯨꯝꯂꯕꯗꯤ ꯃꯗꯨ ꯍꯦꯛꯇ ꯎꯕꯅꯤ ꯁꯦꯁꯦ ꯄꯣꯊꯥꯔꯣ ꯅꯣꯡꯁꯨ ꯉꯥꯟꯒꯗꯧꯔꯤ ꯑꯁꯨꯝꯅ ꯍꯥꯏꯔꯝꯂꯒ ꯑꯀꯦꯡꯒꯤ ꯃꯃꯥ ꯃꯄꯥꯗꯣ ꯇꯨꯝꯕ ꯆꯠꯈ꯭ꯔꯦ ꯑꯀꯦꯡꯁꯨ ꯃꯥꯒꯤ ꯀꯥ ꯑꯗꯨꯗ ꯂꯩꯍꯧꯔꯤ ꯑꯗꯨꯕꯨ ꯑꯀꯦꯡ ꯇꯨꯝꯊꯕ ꯌꯥꯔꯝꯗꯦ ꯃꯔꯝ ꯑꯗꯨꯅ ꯃꯍꯥꯛ ꯐꯝꯂꯒ ꯅꯣꯡ ꯉꯥꯟꯕ ꯑꯗꯨꯃꯛ ꯉꯥꯏꯔꯤ ꯃꯊꯪꯒꯤ ꯅꯣꯡ ꯉꯥꯜꯂꯦ ꯑꯀꯦꯡꯗꯨ ꯃꯥꯒꯤ ꯃꯄꯨ ꯑꯃꯥꯏꯕ ꯂꯝꯕꯥꯖꯥꯎꯒꯤ ꯃꯅꯥꯛꯇ ꯌꯥꯝꯅ ꯆꯠꯅꯤꯡꯉꯤ ꯑꯗꯨꯕꯨ ꯃꯥꯅ ꯍꯥꯏꯈꯤꯕ ꯉꯥꯡꯈꯤꯕꯁꯤꯡ ꯑꯗꯨꯅ ꯃꯍꯥꯛ ꯆꯠꯄ ꯏꯀꯥꯏꯗꯨꯅ ꯆꯠꯇ꯭ꯔꯦ ꯅꯨꯃꯤꯠ ꯑꯗꯨꯃꯛꯇꯗ ꯑꯁꯤ ꯂꯥꯏꯁꯨ ꯂꯥꯛꯂꯤ ꯑꯗꯨꯒ ꯑꯀꯦꯡꯕꯨ ꯃꯨꯟꯅ ꯌꯦꯡꯗꯨꯅ ꯂꯩ ꯑꯁꯨꯝꯅ ꯃꯍꯥꯛꯅ ꯌꯦꯡꯕꯗ ꯈꯪꯂꯤ ꯍꯧꯖꯤꯛꯇꯤ ꯑꯀꯦꯡꯁꯤ ꯑꯃꯥꯏꯕ ꯂꯝꯕꯥꯖꯥꯎꯅ ꯎꯀꯟ ꯇꯧꯗ꯭ꯔꯦ ꯃꯈꯣꯏ ꯑꯅꯤ ꯁꯥꯎꯅꯔꯦ ꯍꯥꯏꯕ ꯈꯪꯂꯤ ꯁꯣꯝꯗ ꯑꯀꯦꯡꯁꯨ ꯑꯃꯥꯏꯕ ꯂꯝꯕꯥꯖꯥꯎꯅ ꯃꯉꯣꯟꯗ ꯅꯝꯊꯥꯛ ꯇꯧꯗꯨꯅ ꯁꯦꯜ ꯂꯧꯊꯣꯛꯄꯅꯤ ꯉꯔꯥꯡꯁꯨ ꯉꯁꯤꯁꯨ ꯇꯨꯝꯕꯗ ꯀꯔꯤ ꯑꯃꯠꯇ ꯇꯧꯔꯛꯀꯦ ꯍꯥꯏꯅ ꯈꯜꯂꯤ ꯑꯗꯨꯕꯨ ꯃꯥꯒꯤ ꯃꯃꯪꯗ ꯎꯈꯤꯕ ꯑꯃꯗꯤ ꯇꯧꯈ꯭ꯔꯤꯕ ꯑꯗꯨꯒꯤ ꯃꯔꯝꯗꯗꯤ ꯌꯥꯝꯅ ꯍꯪꯅꯤꯡꯈꯤ ꯑꯗꯨꯕꯨ ꯌꯥꯝꯅ ꯀꯟꯅ ꯈꯟꯅꯈꯤꯕꯅꯤꯅ ꯃꯍꯥꯛ ꯆꯠꯄ ꯏꯀꯥꯏꯗꯨꯅ ꯑꯗꯨꯃꯛ ꯆꯠꯈꯤꯗ꯭ꯔꯦ ꯑꯁꯨꯝꯅ ꯃꯇꯝꯗꯨ ꯍꯧꯈ꯭ꯔꯦ ꯅꯨꯃꯤꯗꯥꯡꯒꯤ ꯃꯇꯝꯅꯤ ꯑꯀꯦꯡꯗꯨ ꯇꯨꯝꯒꯅꯤ ꯈꯟꯕꯗ ꯃꯍꯥꯛ ꯇꯁꯦꯡꯅ ꯀꯤꯔꯕꯅꯤ ꯃꯔꯝꯗꯤ ꯃꯥꯒꯤ ꯃꯃꯪꯗ ꯑꯀꯤꯕ ꯃꯪ ꯀꯌా ꯑꯃ ꯃꯪꯕꯅ ꯃꯍꯥꯛ ꯇꯨꯝꯕ ꯇꯁꯦꯡꯅ ꯀꯤꯔꯦ ꯑꯗꯨꯕꯨ ꯃꯄꯥꯕꯨꯡꯅ ꯍꯥꯏꯕ ꯑꯗꯨ ꯅꯤꯡꯁꯤꯡꯗꯨꯅ ꯃꯣꯟ ꯑꯗꯣ ꯃꯅꯝ ꯅꯝꯃꯤ ꯑꯗꯨꯒ ꯃꯪ ꯐꯠꯇꯕ ꯃꯪꯍꯟꯕꯤꯒꯅꯨ ꯍꯥꯏꯅ ꯈꯣꯏꯔꯨꯝꯂꯝꯃꯤ ꯑꯁꯨꯝꯅ ꯈꯣꯏꯔꯨꯝꯂꯒ ꯃꯍꯥꯛ ꯇꯨꯝꯈ꯭ꯔꯦ ꯃꯥꯅ ꯍꯦꯛ ꯇꯨꯝꯈꯤꯕꯒ ꯑꯁꯤ ꯂꯥꯏꯗꯣ ꯃꯥꯒꯤ ꯃꯅꯥꯛꯇ ꯂꯥꯛꯂꯤ ꯑꯗꯨꯒ ꯑꯀꯦꯡꯗ ꯌꯥꯝꯅ ꯁꯥꯎꯅ ꯌꯦꯡꯉꯤ ꯑꯗꯨꯒ ꯑꯀꯦꯡꯒꯤ ꯀꯥꯡꯊꯣꯟ ꯑꯗꯨꯒꯤ ꯑꯀꯣꯏꯕꯗ ꯀꯣꯏꯆꯠ ꯆꯠꯂꯤ ꯁꯣꯝꯗꯅ ꯑꯀꯦꯡꯗꯣ ꯃꯥꯒꯤ ꯃꯃꯪꯗ ꯄꯥꯛꯂꯕ ꯏꯄꯥꯛ ꯑꯃꯗ ꯑꯄꯤꯛꯄ ꯍꯤ ꯑꯃ ꯃꯈꯥ ꯃꯥꯏꯀꯩ ꯄꯥꯡꯅ ꯑꯁꯨꯝ ꯍꯣꯜꯂꯤ ꯑꯁꯨꯝ ꯍꯣꯜꯂꯛꯄꯗ
achouba ithat ama lakle ithat aduna akingi hi ado laksinduna iron nungda pusinki maduda akeng do irak naduna yamna warami mahana mathwai hingna ba haiduna isingdagi amuk phaugat nana ba honai adubu khitang phaugat ba sor khitang hon ba haubaga amuk ithat amana isingda namsilami asumna sor mapung phana hondana ising aduda amuk lupsin toping amuk phaugat tawbada mahak wabana kham thingli masidagi mahak irunung aduda adumak lupsin khiduna wakhal ta khidri mahana wakhal lakpada mahak fajaraba chinja amagi makhongda leiba lambi amada hiptuna leirami mahakna ikoi koina sum jinglakpada magi mama amati masena magi maming akingbu kauduna kapli masidagi mahakna mayamna tawriba aduda kaidoba yarge ai sida leire haiduna mi khudingda haiki adubu kana amatana mana haiba do takhidi tanja aduda akengi makhurana tunglumdagi akengi masa phawruga chatkhiba aduda akeng khangpra khangi aduga makhurabu tanaduna kanna kauri matam aduda mahana kuphang chalaba asiba adubu kanano haina jingbadadi magi hakchang polang ado oiramli masi khangbada mahak yamna kapki amaiba lamba zawna haiba du injaram labadi ngasi siliba asi siram loidabani haina yamna pinjakhidi tanja aduda asilaido akengki manakta phawduri madu ubada akeng khangpre khangi akengna khangba aduda asilaido howna noi aduga hai akeng haiba mirehet nangbu oina hana naba sinareklibasi ngasi ngarang dagi nati yamna kuiraba jani aduna ngasidi nang aigi itung induna satpa tabani lao kaino haisibo aibu kaida sattuiba laigi lebakta lairibakta khanglabra ai ngamoi aigi ima ipa isibu hundu amaga ai chatpa ngamoi oi ningai taun ko nang haujik sei asibagi thawai oirabani fajana hairi ngasidi yaw natrabadi nakhada ngatum baduda khudum bisina hutlaga saring jalaga pubagum pugadoribani khangu karino haisibo adu nangdi kanano ai asilai haibaduni aina asibagi thawai singbu hondok honjin tawribani khanglabra chachi mangthau asumna asilaina akengdo induna lairibak tamna puki asumna thawai panba jiba khudimak asibagi khayatagi kaidonungda nathaiba ngamdi phana haina chilabasu nongmadi soidna adumak asibagi khayata tai mayam wariyasi matang masita loijari mayambu aroibada ikok nona khoirumjari wariyasida soikhiba lamkiba wahi wata khibik mayamna pukchal chauna ngakpigani